ꯂꯤꯄꯨꯟ ꯆꯦꯅꯦꯜꯕꯨ ꯃꯤꯠꯌꯦꯡ ꯇꯥꯕꯤꯔꯤꯕ ꯈ꯭ꯋꯥꯏ ꯇꯔꯥꯕꯨ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯔꯤ꯫ ꯏꯔꯝꯗꯝꯒꯤ ꯑꯣꯏꯕ ꯐꯨꯡꯒꯥ ꯋꯥꯔꯤ, ꯂꯣꯏꯅꯅ ꯇꯣꯉꯥꯟ ꯇꯣꯉꯥꯟꯕ ꯐꯨꯔꯨꯞ ꯀꯥꯡꯂꯨꯞꯀꯤ ꯋꯥꯔꯤ ꯃꯆꯥ ꯀꯌꯥ ꯑꯃ ꯆꯦꯅꯦꯜ ꯑꯁꯤꯅ ꯃꯤꯌꯥꯝꯗ ꯂꯦꯞꯄ ꯂꯩꯇꯅ ꯈꯨꯗꯣꯜ ꯇꯝꯖꯔꯤ꯫ ꯂꯣꯏꯅꯅ ꯆꯦꯅꯦꯜ ꯑꯁꯤꯕꯨ ꯍꯦꯟꯅ ꯃꯄꯨꯡ ꯐꯥꯅꯕꯒꯤꯗꯃꯛꯇ ꯑꯗꯣꯝ ꯑꯗꯣꯝꯒꯤ ꯊꯧꯖꯥꯜ ꯅꯤꯖꯔꯤ꯫ ꯉꯁꯤꯁꯨ ꯃꯍꯧꯁꯥꯒꯨꯝꯅ ꯌꯥꯝꯅ ꯅꯨꯡꯉꯥꯏꯔꯕ ꯋꯥꯔꯤ ꯑꯃꯈꯛ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯗꯤ ꯂꯝꯍꯨꯏ ꯑꯣꯟꯕ ꯃꯖꯥ ꯏꯕꯨꯡꯉꯣ꯫ ꯋꯥꯔꯤ ꯑꯁꯤ ꯑꯏꯕꯒꯤ ꯋꯥꯈꯜꯂꯣꯟꯅ ꯁꯥꯒꯠꯆꯔꯒ ꯏꯖꯕꯅꯤ꯫ ꯃꯁꯤꯗ ꯁꯣꯏꯈꯤ ꯂꯥꯟꯈꯤꯕ ꯋꯥꯍꯩ ꯋꯥꯇꯥ ꯌꯥꯎꯈ꯭ꯔꯕꯁꯨ ꯇꯥꯕꯤꯔꯤꯕ ꯈ꯭ꯋꯥꯏ ꯈꯤꯕꯤꯛꯅ ꯆꯥꯎꯅ ꯉꯥꯛꯄꯤꯒꯅꯤ꯫ ꯋꯥꯔꯤ ꯑꯁꯤ ꯀꯔꯤ ꯀꯝꯗꯧꯕꯒꯦ ꯍꯥꯏꯕꯗꯨ ꯃꯌꯥꯝ ꯄꯨꯟꯅ ꯇꯥꯃꯤꯟꯅꯔꯁꯤ꯫ ꯃꯌꯥꯝꯒꯤ ꯃꯐꯝꯗ ꯈꯨꯗꯣꯜ ꯇꯝꯖꯔꯤ꯫ ꯂꯝꯍꯨꯏ ꯑꯣꯟꯕ ꯃꯖꯥ ꯏꯕꯨꯡꯉꯣ꯫ ꯊꯦꯡꯂꯕ ꯑꯍꯤꯡ ꯇꯥꯡꯂꯧ ꯑꯗꯨꯗ ꯑꯁꯨꯛꯄ ꯎꯃꯪ ꯑꯃꯗ ꯂꯤꯔꯤꯕ ꯃꯥꯂꯪ ꯏꯄꯣꯝꯂꯛꯇ ꯂꯝꯍꯨꯏ ꯈꯔ ꯀꯟꯅ ꯆꯤꯛꯅꯔꯝꯃꯤ꯫ ꯑꯃꯨꯛ ꯑꯃꯨꯛꯁꯨ ꯂꯥꯛꯅ ꯂꯥꯛꯅ ꯈꯣꯡꯂꯝꯃꯤ꯫ ꯈ꯭ꯋꯥꯏꯗꯒꯤ ꯋꯥꯡ ꯆꯥꯎꯔꯕ ꯂꯝꯍꯨꯏ ꯑꯗꯨꯅ ꯑꯇꯣꯞꯄ ꯂꯝꯍꯨꯏꯁꯤꯡ ꯑꯗꯨꯕꯨ ꯏꯍꯤꯡ ꯅꯥꯍꯤꯡ ꯇꯥꯕ ꯃꯈꯩ ꯆꯤꯛꯊꯠꯂꯝꯃꯤ꯫ ꯃꯇꯧ ꯑꯗꯨ ꯑꯗꯨꯛꯀꯤ ꯃꯇꯤꯛ ꯁꯥꯊꯤꯔꯝꯃꯤ꯫ ꯎꯃꯪ ꯑꯗꯨꯒ ꯂꯣꯟꯅꯅ ꯈꯨꯟꯗꯥꯔꯤꯕ ꯈꯨꯜ ꯑꯗꯨ ꯐꯥꯎꯕ ꯂꯝꯍꯨꯏꯁꯤꯡꯅ ꯂꯥꯛꯅ ꯂꯥꯛꯅ ꯂꯥꯎ ꯈꯣꯡꯕꯒꯤ ꯃꯈꯣꯜꯁꯤꯡ ꯑꯗꯨ ꯇꯥꯔꯝꯃꯤ꯫ ꯑꯊꯦꯡꯕ ꯑꯍꯤꯡꯒꯤ ꯃꯇꯝꯅꯒ ꯑꯣꯏꯕꯅꯦ, ꯃꯤꯆꯤꯛ ꯃꯤꯔꯥꯎꯈꯣꯜ ꯀꯅꯥꯁꯨ ꯇꯥꯅꯗ꯭ꯔꯕ ꯃꯇꯝꯅꯒ ꯑꯣꯏꯕꯅꯦ꯫ ꯑꯗꯨꯝꯅ ꯂꯝꯍꯨꯏꯁꯤꯡꯅ ꯀꯟꯅ ꯀꯟꯅ ꯂꯥꯎꯕ ꯈꯣꯡꯕꯒꯤ ꯈꯣꯟꯖꯦꯜ ꯀꯌꯥꯁꯤꯡ ꯑꯗꯨ ꯇꯥꯔꯨꯕꯗ ꯋꯥꯡꯂꯩ ꯃꯍꯥꯛ ꯑꯍꯤꯡ ꯑꯗꯨ ꯅꯤꯡꯊꯤꯖꯅ ꯇꯨꯝꯊꯕ ꯌꯥꯔꯝꯗꯦ꯫ ꯃꯃꯤꯠꯇꯨ ꯇꯞꯅ ꯄꯥꯡꯊꯣꯔꯛꯇꯨꯅ ꯃꯆꯤꯟꯗ ꯑꯁꯨꯝꯅ ꯁꯣꯜꯂꯛꯂꯝꯃꯤ, "ꯑꯦ, ꯀꯔꯤꯅꯣꯗ? ꯉꯁꯤꯗꯤ ꯎꯃꯪ ꯑꯁꯣꯝꯗ ꯂꯝꯍꯨꯏꯁꯤꯡꯅ ꯑꯁꯨꯛ ꯀꯟꯅ ꯀꯟꯅ ꯈꯣꯡꯂꯤꯕ ꯑꯁꯤꯅ ꯀꯔꯤ ꯀꯔꯝꯕ ꯈꯨꯗꯣꯡꯊꯤꯕꯒ ꯊꯣꯛꯂꯕꯖꯥꯠꯅꯣ? ꯍꯌꯦꯡꯗꯤ ꯎꯃꯪꯗ ꯍꯦꯛꯇ ꯈꯣꯡꯗꯣꯏꯗꯨꯅ ꯁꯥ ꯈꯔꯗꯤ ꯊꯤꯔꯨꯗꯕ ꯌꯥꯗꯦ, ꯁꯅꯥ ꯀꯩꯊꯦꯜꯗ ꯌꯣꯜꯂꯨꯅꯕ꯫ ꯃꯗꯨ ꯅꯠꯇ꯭ꯔꯕꯗꯤ ꯆꯥꯅꯤꯡꯉꯥꯏ ꯆꯦꯡꯖꯥꯁꯨ ꯂꯩꯁꯤꯜꯂꯛꯇ꯭ꯔꯦ꯫ ꯉꯥꯏꯍꯥꯛꯇ ꯇꯨꯝꯊꯕ ꯌꯥꯕ꯭ꯔꯥ ꯌꯦꯡꯂꯒꯦ꯫" ꯁꯅꯥ ꯀꯣꯅꯨꯡꯗꯅꯤ ꯂꯩꯃꯔꯦꯝꯕꯤ ꯃꯍꯥꯛꯇꯨ ꯇꯨꯝꯊꯕ ꯌꯥꯗ ꯃꯊ꯭ꯋꯥꯏ ꯋꯥꯅ ꯂꯩꯔꯝꯃꯤ꯫ ꯅꯤꯡꯊꯧ ꯃꯍꯥꯛꯅ ꯊꯦꯝꯖꯤꯟꯕꯤꯔꯗꯨꯅ ꯑꯁꯨꯝꯅ ꯍꯥꯏꯔꯛꯂꯝꯃꯤ, "ꯂꯩꯃꯔꯦꯝꯕꯤ, ꯃꯇꯝ ꯑꯁꯦ ꯐꯅ ꯊꯦꯡꯖꯤꯜꯂꯛꯂꯦ꯫ ꯏꯅꯨꯡ ꯉꯥꯟꯒꯗꯕꯁꯨ ꯀꯨꯏꯔꯛꯂꯔꯣꯏ꯫ ꯉꯥꯏꯍꯥꯛꯇ ꯇꯨꯝꯊꯅꯕ ꯇꯧꯁꯤ꯫ ꯑꯗꯨꯝꯅ ꯑꯁꯨꯝ ꯋꯥꯈꯜ ꯋꯥꯗꯨꯅ ꯂꯩꯔꯒ ꯄꯨꯝꯅꯃꯛ ꯐꯒꯗꯕ ꯅꯠꯇꯦ꯫ ꯑꯩꯍꯥꯛꯁꯨ ꯑꯉꯝꯕ ꯊꯥꯛꯇ ꯍꯣꯠꯅꯕꯅꯤ꯫ ꯑꯗꯨꯕꯨ ꯃꯇꯝ ꯈꯔ ꯈꯖꯤꯛꯇꯤ ꯆꯪꯈꯤꯒꯅꯤ꯫" ꯂꯩꯃꯔꯦꯝꯕꯤ ꯃꯍꯥꯛ ꯇꯞꯅ ꯃꯃꯤꯠꯇꯒꯤ ꯁꯤꯟꯊꯔꯛꯂꯤꯕ ꯄꯤꯔꯥꯡꯁꯤꯡ ꯑꯗꯨ ꯃꯈꯨꯠꯅ ꯇꯩꯊꯣꯛꯆꯔꯗꯨꯅ ꯃꯈꯥ ꯇꯥꯅ ꯍꯥꯏꯔꯛꯂꯝꯃꯤ, "ꯏꯅꯤꯡꯊꯧ, ꯅꯅꯥꯏ ꯑꯩꯍꯥꯛ ꯋꯥꯈꯜ ꯑꯁꯦ ꯄꯨꯕ ꯉꯝꯗ꯭ꯔꯦ꯫ ꯅꯍꯥꯟꯃꯨꯛꯀꯤ ꯃꯄꯣꯛꯇ ꯀꯔꯤ ꯂꯪꯖꯈꯤꯗꯨꯅ ꯍꯟꯗꯛꯀꯤ ꯃꯄꯣꯛ ꯑꯁꯤꯗ ꯑꯁꯨꯛ ꯋꯥꯕ ꯆꯩꯅꯥ ꯄꯤꯕꯤꯔꯤꯕꯅꯣ?" ꯑꯁꯤ ꯍꯥꯏꯗꯨꯅ ꯅꯤꯡꯊꯧ ꯃꯍꯥꯛꯀꯤ ꯃꯊꯥꯅꯨꯡꯗ ꯂꯩꯃꯔꯦꯝꯕꯤ ꯃꯍꯥꯛ ꯊꯃꯣꯏ ꯁꯣꯛꯅ ꯇꯦꯡꯊꯥꯖꯔꯝꯃꯤ꯫ ꯃꯇꯧ ꯑꯗꯨꯗ ꯅꯤꯡꯊꯧ ꯃꯍꯥꯛꯁꯨ ꯈꯥꯡꯐꯝ ꯈꯪꯗꯕ ꯆꯩꯅꯥꯅ ꯊꯃꯣꯏꯗ ꯑꯣꯝꯆꯥꯛꯅꯔꯝꯃꯤ꯫ ꯂꯩꯃꯔꯦꯝꯕꯤ ꯃꯍꯥꯛꯄꯨ ꯊꯦꯝꯖꯤꯟꯕꯤꯔꯗꯨꯅ ꯑꯍꯤꯡ ꯑꯗꯨ ꯉꯥꯏꯍꯥꯛꯇ ꯑꯣꯏꯔꯕꯁꯨ ꯄꯣꯊꯥꯔꯝꯃꯤ꯫ ꯏꯅꯨꯡ ꯉꯥꯜꯂꯛꯂꯕꯗ ꯅꯣꯡꯄꯣꯛ ꯃꯥꯏꯀꯩꯗꯒꯤ ꯀꯣꯔꯧ ꯃꯉꯥꯜ ꯃꯍꯥꯛꯁꯨ ꯑꯍꯤꯡꯕ ꯁꯅꯥ ꯃꯆꯨꯒꯨꯝꯅ ꯂꯪꯅ ꯁꯥꯐꯣꯡꯂꯛꯂꯝꯃꯤ꯫ ꯅꯨꯄꯥ ꯑꯃ ꯃꯈꯨꯠꯇ ꯇꯦꯟ ꯑꯗꯨꯒ ꯃꯅꯪꯒꯟꯗꯅ ꯇꯦꯡꯒꯥ ꯊꯣꯟꯗꯨꯅ ꯌꯥꯝꯅ ꯃꯤꯀꯨꯞ ꯅꯥꯍꯨꯝ ꯁꯤꯡꯅ ꯎꯃꯪ ꯑꯗꯣꯝꯗ ꯈꯣꯡꯗꯣꯏꯔꯛꯂꯝꯃꯤ꯫ ꯈꯣꯡꯀꯥꯞ ꯇꯞꯅ ꯇꯞꯅ ꯊꯥꯡꯗꯨꯅ ꯅꯥꯔꯛ ꯃꯣꯡꯁꯣꯡ ꯀꯌꯥ ꯐꯥꯎ ꯐꯥꯎꯗꯨꯅ ꯑꯁꯨꯝ ꯂꯥꯛꯄꯅ ꯎꯃꯪꯒꯤ ꯃꯐꯝ ꯑꯃꯗ ꯌꯧꯔꯛꯂꯝꯃꯤ꯫ ꯃꯆꯤꯟꯗ ꯑꯁꯨꯝꯅ ꯁꯣꯜꯂꯝꯃꯤ, "ꯉꯔꯥꯡ ꯑꯊꯦꯡꯕ ꯑꯍꯤꯡꯒꯤ ꯃꯇꯝꯗ ꯎꯃꯪ ꯑꯁꯣꯝꯗꯒꯤꯅꯤꯀꯣ, ꯂꯝꯍꯨꯏꯁꯤꯡꯅ ꯂꯥꯛꯅ ꯂꯥꯛꯅ ꯈꯣꯡꯕꯒꯤ ꯃꯈꯣꯜ ꯀꯌꯥ ꯇꯥꯔꯛꯈꯤꯕꯁꯤꯡꯗꯣ꯫ ꯃꯐꯝ ꯑꯁ꯭ꯋꯥꯏꯗ ꯈꯔ ꯍꯦꯟꯅ ꯆꯪꯁꯤꯟꯗꯨꯅ ꯍꯦꯛꯇ ꯌꯦꯡꯂꯒꯦ꯫" ꯑꯁꯤ ꯍꯥꯏꯗꯨꯅ ꯇꯞꯅ ꯇꯞꯅ ꯑꯁꯨꯝ ꯆꯪꯁꯤꯟꯗꯨꯅ ꯌꯦꯡꯂꯝꯃꯤ꯫ ꯃꯇꯝ ꯑꯗꯨꯗ ꯁꯕꯤ ꯑꯃꯈꯛ ꯁꯣꯔꯣ ꯁꯣꯔꯣ ꯇꯧꯔꯛꯇꯨꯅ ꯊꯣꯛꯂꯛꯄꯒꯤ ꯃꯈꯣꯜ ꯇꯥꯔꯛꯂꯝꯃꯤ꯫ "ꯍꯩꯁ, ꯃꯈꯣꯜ ꯑꯃ ꯇꯥꯏꯗ꯫ ꯇꯦꯟ ꯑꯁꯤꯅ ꯍꯦꯛꯇ ꯇꯦꯟꯗꯝꯗꯨꯅ ꯌꯥꯏꯕꯤ ꯊꯋꯥꯏ ꯂꯧꯔꯒꯦ꯫" ꯑꯁꯤ ꯍꯥꯏꯗꯨꯅ ꯃꯈꯨꯠꯇ ꯄꯥꯏꯔꯤꯕ ꯇꯦꯟ ꯑꯗꯨ ꯇꯦꯡꯒꯥ ꯊꯣꯡꯗꯨꯅ ꯌꯥꯝꯅ ꯆꯦꯛꯁꯤꯟꯅ ꯃꯤꯀꯨꯞ ꯅꯥꯍꯨꯝ ꯁꯤꯡꯅ ꯂꯩꯔꯝꯃꯤ꯫ ꯉꯥꯏꯍꯥꯛ ꯑꯗꯨꯗ ꯁꯥꯕꯤ ꯑꯗꯨ ꯆꯦꯟꯊꯣꯔꯛꯄ ꯎꯕꯗꯒꯤ ꯅꯨꯄꯥ ꯑꯗꯨꯅ ꯇꯦꯟ ꯀꯥꯞꯂꯝꯃꯤ, ꯑꯗꯨꯕꯨ ꯄꯥꯜꯂꯝꯗꯦ꯫ "ꯏꯌꯥ, ꯂꯥꯛꯆꯩꯗ! ꯄꯥꯟꯕ ꯉꯝꯍꯧꯗ꯭ꯔꯕ? ꯑꯦ, ꯀꯗꯣꯝꯗꯕꯨ ꯆꯦꯟꯈ꯭ꯔꯕꯖꯥꯠꯅꯣ? ꯑꯣ, ꯑꯣ, ꯑꯁꯣꯝꯗ ꯆꯦꯜꯂꯦ꯫ ꯍꯦꯛꯇ ꯇꯥꯟꯅꯔꯒꯦ꯫" ꯑꯁꯤ ꯍꯥꯏꯗꯨꯅ ꯄꯔꯞ ꯄꯔꯞ ꯇꯥꯟꯅꯕ ꯍꯧꯔꯛꯂꯝꯃꯤ꯫ ꯉꯥꯏꯍꯥꯛ ꯑꯁꯨꯝ ꯇꯥꯟꯅꯔꯕ ꯃꯇꯨꯡ, ꯇꯦꯟ ꯑꯗꯨꯅ ꯌꯥꯝꯅ ꯈꯨꯠꯂꯩ ꯊꯨꯅ, ꯈꯨꯠꯀꯥꯞ ꯆꯨꯝꯅ ꯇꯦꯟꯗꯝꯂꯛꯄ ꯃꯇꯝꯗ ꯁꯥꯕꯤ ꯑꯗꯨꯒꯤ ꯌꯥꯏꯕꯤ ꯊꯋꯥꯏ ꯂꯧꯔꯝꯃꯤ꯫ "ꯈꯪꯕ꯭ꯔꯥꯗꯣ? ꯍꯧꯖꯤꯛꯇꯤ ꯅꯊ꯭ꯋꯥꯏꯗꯣ ꯃꯥꯡꯂꯦꯗꯣ!" ꯑꯁꯤ ꯍꯥꯏꯗꯨꯅ ꯊꯋꯥꯏ ꯌꯥꯎꯗ꯭ꯔꯕ ꯁꯥꯕꯤ ꯑꯗꯨꯕꯨ ꯂꯧꯒꯦ ꯂꯥꯛꯄ ꯃꯇꯝꯗ ꯃꯐꯝ ꯑꯗꯨꯗ ꯂꯝꯍꯨꯏ ꯑꯍꯨꯝ ꯃꯔꯤ ꯁꯤꯗꯨꯅ ꯂꯩꯔꯝꯃꯤ꯫ ꯃꯇꯧ ꯑꯗꯨꯗ ꯃꯍꯥꯛ ꯌꯥꯝꯅ ꯉꯛꯂꯝꯃꯤ꯫ "ꯑꯦ, ꯀꯔꯤ ꯃꯇꯧꯅꯣ? ꯃꯁꯤꯕꯨ ꯑꯍꯤꯡꯕꯔꯥ ꯑꯁꯤꯕꯔꯥ? ꯑꯣ, ꯑꯁꯤꯕꯅꯤ꯫ ꯃꯁꯥꯁꯤꯡꯁꯨ ꯏꯍꯤꯡ ꯅꯥꯍꯤꯡ ꯂꯣꯏꯅ ꯁꯥꯔꯦ꯫ ꯃꯁꯤ ꯁꯣꯏꯗꯅ ꯑꯣꯏꯔꯝꯒꯅꯤ꯫ ꯉꯔꯥꯡ ꯑꯊꯦꯡꯕ ꯑꯍꯤꯡꯗ ꯂꯝꯍꯨꯏꯁꯤꯡꯅ ꯈꯣꯡꯕꯒꯤ ꯃꯈꯣꯜ ꯀꯌꯥ ꯇꯥꯈꯤꯕꯁꯤꯡꯗꯣ꯫ ꯃꯁꯤ ꯐꯅ ꯑꯗꯨꯝ ꯐꯔꯤ꯫ ꯍꯦꯛꯇ ꯄꯨꯈ꯭ꯔꯒꯦ꯫ ꯑꯗꯨꯒ ꯐꯖꯅ ꯁꯦꯝꯗꯣꯛꯂꯒ ꯁꯅꯥ ꯀꯩꯊꯦꯜꯗ ꯍꯦꯛꯇ ꯌꯣꯜꯂꯨꯔꯒꯦ꯫" ꯑꯁꯤ ꯍꯥꯏꯗꯨꯅ ꯑꯁꯤꯕ ꯂꯝꯍꯨꯏꯁꯤꯡ ꯑꯗꯨꯁꯨ ꯅꯨꯄꯥ ꯑꯗꯨꯅ ꯍꯔꯥꯎ ꯍꯔꯥꯎꯅ ꯄꯨꯗꯨꯅ ꯆꯠꯈꯤꯔꯝꯃꯤ꯫ ꯄꯤꯛꯇꯛꯅ ꯂꯩꯔꯤꯕ ꯂꯩꯀꯣꯜ ꯑꯗꯨꯗ ꯂꯩꯁꯥꯕꯤ ꯑꯃꯈꯛ ꯂꯩꯔꯥꯡꯁꯤꯡ ꯁꯥꯠꯂꯤꯕ ꯑꯗꯨꯕꯨ ꯌꯦꯡꯖꯔꯗꯨꯅ ꯋꯥꯈꯜ ꯅꯨꯡꯉꯥꯏꯇꯅ ꯂꯩꯔꯝꯃꯤ꯫ ꯂꯩꯁꯥꯕꯤ ꯑꯁꯤꯒꯤ ꯀꯣꯂꯣꯏ ꯃꯤꯡꯂꯦꯟꯗꯤ ꯂꯩꯔꯤꯛ ꯍꯥꯏꯅ ꯀꯣꯂꯣꯏꯔꯝꯃꯤ꯫ "ꯏꯇꯥ ꯂꯩꯔꯥꯡꯁꯤꯡ, ꯅꯈꯣꯏꯗꯤ ꯂꯩꯁꯥꯠ ꯃꯄꯨꯡ ꯐꯥꯅ ꯁꯥꯠꯀꯥꯏꯔꯕꯗ ꯄꯥꯝꯃꯨꯕ ꯃꯍꯥꯛꯄꯨ ꯁꯥꯀꯞ ꯇꯣꯏꯔꯛꯇꯨꯅ ꯂꯩꯔꯥꯡ ꯂꯩꯀꯥꯗ ꯉꯪꯂꯔꯤꯗꯣ꯫ ꯑꯗꯨꯕꯨ ꯅꯇꯥ ꯑꯩꯍꯥꯛꯇꯤ ꯑꯩꯍꯥꯛꯀꯤ ꯅꯨꯡꯁꯤꯔꯕ ꯆꯦꯡꯂꯧ ꯁꯛꯇꯝꯗꯣ ꯎꯔꯛꯇꯕ ꯊꯥꯕꯨꯝ ꯃꯁꯤꯡ ꯌꯥꯝꯂꯛꯂꯦ꯫ ꯂꯥꯏꯔꯕꯤ ꯑꯩꯍꯥꯛꯄꯨ ꯎꯅꯕꯁꯨ ꯈꯣꯡꯗꯣꯏꯔꯛꯈꯤꯗ꯭ꯔꯦ꯫ ꯌꯥꯋꯥ ꯈꯣꯟꯖꯦꯜꯁꯨ ꯑꯗꯨꯃꯛ ꯇꯥꯈꯤꯗ꯭ꯔꯦ꯫ ꯑꯁꯤ ꯈꯟꯗꯨꯅ ꯋꯥꯈꯜ ꯅꯨꯡꯉꯥꯏꯇꯅ ꯂꯩꯔꯝꯃꯤ꯫ ꯃꯇꯧ ꯑꯗꯨ ꯎꯔꯒ ꯃꯍꯥꯛꯀꯤ ꯄꯟꯊꯧ ꯑꯗꯨ ꯃꯃꯣꯝꯅ ꯑꯗꯨꯝꯅ ꯅꯨꯡꯁꯨꯛ ꯅꯨꯡꯖꯥꯅꯕ ꯃꯇꯧ ꯑꯗꯨꯗ ꯋꯥꯈꯜ ꯌꯥꯝꯅ ꯅꯨꯡꯉꯥꯏꯖꯔꯝꯗꯦ꯫ ꯇꯞꯅ ꯆꯪꯁꯤꯜꯂꯛꯇꯨꯅ ꯍꯪꯂꯛꯂꯝꯃꯤ, "ꯏꯃꯣꯝ, ꯅꯍꯥꯛꯄꯨ ꯀꯔꯤ ꯇꯧꯔꯕꯒꯦ? ꯉꯁꯤꯒ ꯊꯥꯅ ꯊꯥꯕꯨꯝ ꯑꯃꯗꯤ ꯍꯦꯜꯂꯛꯂꯦ꯫ ꯋꯥꯈꯜ ꯑꯗꯨꯛ ꯅꯨꯡꯉꯥꯏꯇ꯭ꯔꯤꯕ? ꯍꯥꯏꯌꯨ, ꯄꯟꯊꯧꯗ ꯀꯔꯤꯁꯨ ꯆꯤꯡꯅꯕ ꯂꯩꯇ꯫" ꯂꯩꯔꯤꯛ ꯇꯞꯅ ꯄꯟꯊꯧ ꯃꯍꯥꯛꯄꯨ ꯌꯦꯡꯗꯨꯅ ꯄꯥꯎꯈꯨꯝꯂꯛꯂꯝꯃꯤ, "ꯄꯟꯊꯧ, ꯅꯃꯣꯝ ꯀꯔꯤꯁꯨ ꯇꯧꯖꯗꯦꯗꯣ꯫ ꯅꯃꯣꯝꯅ ꯀꯥꯡꯗꯣꯡ ꯁꯥꯔꯦꯞ ꯐꯥꯔꯛꯂꯕ ꯃꯇꯝ ꯑꯁꯤ ꯐꯥꯎꯕꯗ ꯄꯟꯊꯧꯕꯨ ꯃꯤꯀꯨꯞ ꯑꯃꯠꯇ ꯄꯣꯊꯥꯍꯟꯕ ꯉꯝꯖꯗꯦ꯫ ꯃꯁꯤ ꯈꯜꯂꯨꯕꯗ ꯅꯃꯣꯝ ꯋꯥꯈꯜ ꯑꯗꯨ ꯋꯥꯖꯕꯅꯤꯗꯣ꯫" ꯃꯃꯣꯝꯒꯤ ꯌꯥꯋꯥ ꯍꯩꯗꯨ ꯇꯥꯕ ꯃꯇꯝꯗ ꯄꯟꯊꯧ ꯆꯥꯎꯔꯦꯜ ꯃꯍꯥꯛ ꯃꯣꯃꯣꯟ ꯅꯣꯛꯇꯨꯅ ꯃꯈꯥ ꯇꯥꯔꯛꯂꯝꯃꯤ, "ꯏꯃꯣꯝ, ꯑꯗꯨꯒꯤ ꯑꯣꯏꯔꯦ, ꯄꯟꯊꯧꯗꯤ ꯑꯗꯨꯛ ꯋꯥꯈꯜ ꯋꯥꯔꯨꯔꯦꯗꯅ꯫ ꯏꯆꯥꯁꯤꯗꯤ ꯃꯗꯨꯒꯤꯗꯤ ꯀꯔꯤꯁꯨ ꯅꯤꯡꯁꯥ ꯊꯤꯔꯨꯒꯅꯨ꯫ ꯄꯟꯊꯧ ꯑꯩꯍꯥꯛꯁꯨ ꯄꯥꯡꯒꯜ ꯃꯌꯦꯡ ꯇꯥꯗ꯭ꯔꯤꯅ꯫ ꯌꯦꯡꯉꯨ ꯇꯨ, ꯏꯁꯥ ꯏꯎ ꯑꯁꯨꯛ ꯀꯜꯂꯤꯕꯁꯤꯗꯤ꯫ ꯏꯃꯣꯝꯒꯤꯗꯃꯛꯇ ꯄꯟꯊꯧ ꯑꯩꯍꯥꯛ ꯂꯩꯔꯤꯕꯁꯤꯗꯤ꯫ ꯐꯔꯦ, ꯐꯔꯦ, ꯁꯅꯥ ꯀꯣꯅꯨꯡꯗ ꯉꯥꯏꯍꯥꯛꯇ ꯌꯧꯔꯨꯈꯤꯒꯦ꯫ ꯇꯔꯥ ꯆꯥꯛꯁꯨ ꯉꯁꯤꯗꯤ ꯄꯟꯊꯧꯅꯅꯦ ꯂꯣꯏꯁꯤꯜꯂꯝꯂꯕꯅꯤ꯫ ꯆꯤꯟꯗꯝꯅꯕ ꯇꯧꯔꯣꯀꯣ꯫ ꯄꯟꯊꯧ ꯑꯩꯍꯥꯛꯇꯤ ꯑꯗꯨꯛ ꯍꯜꯂꯛꯂꯒ ꯆꯤꯟꯗꯝꯂꯒꯦ꯫" "ꯍꯣꯏ, ꯄꯟꯊꯧ꯫" ꯑꯁꯨꯝꯅ ꯆꯥꯎꯔꯦꯜ ꯃꯍꯥꯛꯁꯨ ꯁꯅꯥ ꯀꯣꯅꯨꯡꯗ ꯀꯥꯈꯤꯔꯝꯃꯤ꯫ ꯇꯁꯦꯡꯅꯃꯛ ꯆꯥꯎꯔꯦꯜ ꯑꯁꯤ ꯁꯅꯥ ꯀꯣꯅꯨꯡꯗ ꯁꯒꯣꯜꯁꯤꯡ ꯁꯦꯟꯕꯒꯤ ꯊꯕꯛ ꯇꯧꯔꯝꯃꯤ꯫ ꯎꯃꯪꯒꯤ ꯑꯇꯣꯞꯄ ꯃꯐꯝ ꯑꯃꯗꯅꯤ꯫ ꯃꯀꯣꯛꯇ ꯀꯣꯌꯦꯠ ꯌꯦꯠꯄ ꯃꯤꯌꯥꯏ ꯆꯜꯂꯕ ꯅꯨꯄꯥ ꯑꯃꯈꯛ ꯀꯔꯤꯒꯨꯝꯕ ꯄꯣꯠꯂꯝ ꯈꯔꯒ ꯄꯨꯟꯁꯤꯟꯅꯗꯨꯅ ꯃꯈꯨꯠꯇꯨꯅ ꯅꯨꯡꯗꯨꯝ ꯑꯃ ꯄꯥꯏꯗꯨꯅ ꯁꯨꯒꯥꯏꯗꯨꯅ ꯀꯔꯤꯒꯨꯝꯕ ꯄꯣꯠꯂꯝ ꯑꯃꯕꯨ ꯁꯦꯝꯂꯝꯃꯤ꯫ ꯃꯅꯥꯛ ꯑꯗꯨꯋꯥꯏꯗꯁꯨ ꯈꯔ ꯄꯤꯛꯂꯞꯅ ꯃꯩ ꯊꯥꯗꯨꯅ ꯆꯐꯨ ꯑꯃꯗ ꯀꯔꯤꯒꯨꯝꯕ ꯄꯣꯠꯂꯝ ꯈꯔꯕꯨ ꯂꯣꯟꯗꯨꯅ ꯂꯩꯔꯝꯃꯤ꯫ "ꯃꯁꯤ ꯑꯣꯏꯔꯕꯗꯤ ꯌꯥꯕꯁꯨ ꯌꯥꯔꯦꯗ꯫ ꯑꯩꯍꯥꯛꯅ ꯁꯦꯝꯂꯤꯕ ꯍꯤꯗꯥꯛ ꯑꯁꯤꯒꯤ ꯃꯇꯤꯛ ꯃꯌꯥꯏ ꯄꯨꯝꯕ ꯍꯧꯖꯤꯛꯇꯤ ꯁꯣꯏꯗꯅ ꯍꯦꯟꯒꯠꯂꯒꯅꯤ꯫" ꯑꯁꯤ ꯍꯥꯏꯗꯨꯅ ꯃꯩꯊꯛꯇ ꯊꯥꯡꯒꯠꯂꯤꯕ ꯆꯐꯨ ꯑꯗꯨꯗ ꯃꯈꯨꯠꯅ ꯁꯨꯒꯥꯏꯈꯤꯕ ꯃꯅꯥ ꯃꯁꯤꯡꯁꯤꯡ ꯑꯗꯨ ꯄꯨꯂꯞ ꯍꯥꯞꯆꯤꯜꯂꯝꯃꯤ꯫ ꯑꯗꯨꯒ ꯆꯩꯇꯦꯛ ꯑꯃꯅ ꯌꯥꯝꯅ ꯐꯖꯅ ꯇꯞꯅ ꯑꯣꯠꯈꯥꯏꯔꯝꯃꯤ꯫ ꯑꯍꯤꯡꯒꯤ ꯃꯇꯝꯅꯤ꯫ ꯉꯁꯤꯁꯨ ꯎꯃꯪ ꯑꯗꯣꯝꯗ ꯑꯍꯧꯕ ꯂꯝꯍꯨꯏ ꯀꯌꯥꯅ ꯂꯥꯛꯅ ꯂꯥꯛꯅ ꯈꯣꯡꯕꯒꯤ ꯃꯈꯣꯜ ꯀꯌꯥ ꯑꯃ ꯇꯥꯔꯛꯂꯝꯃꯤ꯫ ꯁꯥꯗꯥꯟꯕ ꯅꯨꯄꯥ ꯑꯗꯨ ꯉꯁꯤꯁꯨ ꯑꯗꯨꯃꯛ ꯇꯨꯝꯊꯕ ꯌꯥꯔꯝꯗꯦ꯫ ꯃꯤꯀꯞ ꯄꯥꯡꯊꯣꯔꯛꯇꯨꯅ ꯃꯆꯤꯟꯗ ꯑꯁꯨꯝꯅ ꯁꯣꯜꯂꯝꯃꯤ, "ꯍꯩꯁ, ꯁꯣꯏꯗ꯭ꯔꯦ꯫ ꯃꯈꯣꯏ ꯃꯁꯦꯜ ꯁꯣꯏꯗꯅ ꯆꯤꯈꯥꯏꯅꯗꯨꯅ ꯑꯉꯝ ꯑꯉꯝꯕ ꯌꯥꯏꯕꯤ ꯊꯋꯥꯏ ꯂꯧꯅꯔꯝꯂꯒꯅꯤ꯫ ꯑꯩꯍꯥꯛ ꯍꯧꯖꯤꯛꯃꯛ ꯂꯣꯟꯅ ꯆꯪꯁꯤꯟꯗꯨꯅ ꯌꯦꯡꯂꯨꯔꯒꯦ꯫ ꯊꯥꯡ ꯇꯦꯟꯅꯆꯤꯡꯕ ꯄꯥꯏꯔꯒꯦ꯫" ꯑꯁꯤ ꯍꯥꯏꯗꯨꯅ ꯅꯨꯄꯥ ꯑꯗꯨ ꯃꯈꯨꯠ ꯆꯥꯕ ꯊꯥꯡ ꯇꯦꯟ ꯄꯥꯏꯗꯨꯅ ꯁꯥꯐꯤ ꯂꯥꯟꯐꯤ ꯁꯦꯠꯆꯤꯜꯂꯝꯃꯤ꯫ ꯃꯗꯨꯗꯒꯤ ꯃꯍꯥꯛ ꯌꯥꯝꯅ ꯈꯣꯡꯂꯩ ꯊꯨꯅ ꯂꯝꯍꯨꯏꯁꯤꯡ ꯈꯣꯡꯕꯒꯤ ꯃꯈꯣꯜ ꯇꯥꯔꯛꯂꯤꯕ ꯃꯥꯏꯀꯩ ꯑꯗꯣꯝꯗ ꯂꯣꯟꯅ ꯈꯣꯡꯂꯩ ꯊꯨꯅ ꯂꯥꯛꯂꯝꯃꯤ꯫ ꯆꯥꯎꯔꯕ ꯂꯝꯍꯨꯏ ꯑꯃꯒ ꯑꯇꯩ ꯑꯇꯣꯞꯄ ꯂꯝꯍꯨꯏ ꯃꯉꯥꯔꯣꯝꯒ ꯄꯨꯟꯅ ꯃꯈꯣꯏ ꯎꯃꯪꯒꯤ ꯑꯁꯨꯛꯄ ꯃꯐꯝ ꯑꯃꯗ ꯑꯉꯝꯕ ꯃꯑꯣꯡꯗ ꯆꯤꯈꯥꯏꯅꯔꯝꯃꯤ꯫ ꯑꯇꯣꯞꯄ ꯂꯝꯍꯨꯏ ꯃꯉꯥ ꯑꯗꯨ ꯃꯈꯣꯏ ꯃꯁꯦꯜ ꯑꯃꯠꯇ ꯑꯣꯏꯅꯁꯨ ꯇꯧꯔꯝꯃꯤ, ꯑꯗꯨꯒ ꯆꯥꯎꯔꯕ ꯂꯝꯍꯨꯏ ꯑꯗꯨꯅ ꯅꯥꯏꯇꯣꯝ ꯑꯣꯏꯔꯝꯃꯤ꯫ ꯂꯝꯍꯨꯏ ꯃꯈꯣꯏ ꯃꯁꯦꯜꯁꯤꯡꯒꯤ ꯃꯔꯣꯜꯗ ꯂꯝꯍꯨꯏ ꯑꯃꯅ ꯑꯁꯨꯝꯅ ꯉꯪꯗꯨꯅ ꯍꯥꯏꯔꯛꯂꯝꯃꯤ, "ꯅꯍꯥꯛꯅ ꯑꯩꯈꯣꯏꯒꯤ ꯀꯥꯡꯂꯨꯞꯁꯤꯡꯕꯨ ꯃꯊꯪ ꯃꯊꯪ ꯌꯥꯏꯕꯤ ꯊꯋꯥꯏ ꯂꯧꯔꯛꯄꯗꯤ ꯅꯍꯥꯛꯀꯤ ꯅꯇꯤꯛ ꯅꯠꯇꯦ꯫ ꯉꯁꯤꯗꯤ ꯅꯍꯥꯛꯄꯨ ꯑꯩꯈꯣꯏꯅ ꯁꯣꯏꯗꯅ ꯌꯥꯏꯕꯤ ꯊꯋꯥꯏ ꯂꯧꯔꯒꯦꯗꯣ!" ꯌꯥꯝꯅ ꯆꯥꯎꯔꯕ ꯂꯝꯍꯨꯏ ꯑꯗꯨꯅ ꯑꯃꯨꯛ ꯃꯈꯥ ꯇꯥꯅ ꯉꯪꯗꯨꯅ ꯍꯥꯏꯔꯛꯂꯝꯃꯤ, "ꯍꯥꯠꯀꯅꯤ! ꯅꯈꯣꯏ ꯄꯨꯝꯕ ꯑꯩꯍꯥꯛꯅ ꯉꯝꯅꯃꯛ ꯌꯥꯏꯕꯤ ꯊꯋꯥꯏ ꯂꯧꯒꯅꯤ꯫ ꯑꯗꯨꯒ ꯅꯈꯣꯏꯒꯤ ꯅꯤꯡꯊꯧꯅꯤ ꯍꯥꯏꯔꯤꯕ ꯑꯗꯨꯅ ꯑꯔꯣꯏꯕꯗ ꯌꯥꯏꯕꯤ ꯊꯋꯥꯏ ꯂꯧꯒꯅꯤ꯫ ꯑꯩꯍꯥꯛꯀꯤ ꯃꯇꯝ ꯃꯥꯡꯍꯟꯕ ꯆꯨꯝꯗꯦ꯫" ꯑꯁꯤ ꯍꯥꯏꯗꯨꯅ ꯑꯃꯃꯝꯇꯪ ꯃꯉꯛꯁꯝꯗ ꯂꯥꯛꯇꯨꯅ ꯁꯣꯛꯍꯟꯕ ꯍꯧꯔꯛꯂꯝꯃꯤ꯫ ꯂꯝꯍꯨꯏ ꯃꯉꯥ ꯑꯗꯨꯁꯨ ꯍꯟꯕ ꯂꯩꯇꯅ ꯆꯥꯎꯔꯕ ꯂꯝꯍꯨꯏ ꯑꯗꯨꯗ ꯂꯥꯟꯗꯥꯔꯛꯂꯝꯃꯤ꯫ ꯁꯥꯗꯥꯟꯕ ꯅꯨꯄꯥ ꯑꯗꯨꯅ ꯃꯐꯝ ꯑꯗꯨꯗ ꯂꯣꯟꯅ ꯌꯧꯁꯤꯜꯂꯛꯂꯝꯃꯤ꯫ ꯃꯍꯥꯛꯅ ꯃꯐꯝ ꯑꯗꯨ ꯌꯧꯔꯛꯄꯗ ꯎꯔꯦ, ꯌꯥꯝꯅ ꯆꯥꯎꯔꯕ ꯂꯝꯍꯨꯏ ꯑꯗꯨꯅ ꯑꯇꯣꯞꯄ ꯂꯝꯍꯨꯏ ꯃꯉꯥ ꯑꯗꯨꯒ ꯌꯥꯝꯅ ꯋꯥꯅ ꯈꯠꯅꯔꯤꯕ ꯑꯗꯨ꯫ ꯑꯇꯣꯞꯄ ꯂꯝꯍꯨꯏꯁꯤꯡ ꯑꯗꯨꯅ ꯆꯤꯛꯂꯛꯄ ꯃꯇꯝꯗꯁꯨ ꯆꯥꯎꯔꯕ ꯂꯝꯍꯨꯏ ꯑꯗꯨ ꯃꯁꯥ ꯌꯥꯝꯅ ꯁꯣꯛꯂꯝꯃꯤ꯫ ꯃꯗꯨꯗꯒꯤ ꯃꯍꯥꯛ ꯁꯥꯎꯔꯛꯂꯗꯨꯅ ꯑꯉꯝꯕ ꯃꯑꯣꯡꯗ ꯑꯇꯣꯞꯄ ꯂꯝꯍꯨꯏꯁꯤꯡ ꯑꯗꯨꯕꯨ ꯃꯉꯛꯁꯝ, ꯃꯔꯦꯡꯕꯥꯟ, ꯃꯈꯣꯡ ꯐꯥꯎꯕ ꯆꯤꯛꯇꯨꯅ ꯌꯥꯏꯕꯤ ꯊꯋꯥꯏ ꯂꯧꯕ ꯍꯧꯔꯛꯂꯝꯃꯤ꯫ ꯑꯁꯨꯝꯅ ꯂꯥꯛꯆꯕ ꯍꯦꯜꯂꯛꯂꯕ ꯑꯗꯨꯗꯗꯤ ꯂꯝꯍꯨꯏ ꯃꯉꯥ ꯑꯗꯨꯒꯤ ꯃꯔꯛꯇꯒꯤ ꯂꯝꯍꯨꯏ ꯑꯃꯗꯤ ꯃꯐꯝ ꯑꯗꯨ ꯊꯥꯗꯣꯛꯇꯨꯅ ꯌꯥꯝꯅ ꯀꯟꯅ ꯆꯦꯟꯈꯤꯔꯝꯃꯤ꯫ ꯑꯇꯣꯞꯄ ꯂꯝꯍꯨꯏ ꯃꯔꯤ ꯑꯗꯨꯅ ꯆꯥꯎꯔꯕ ꯂꯝꯍꯨꯏ ꯑꯗꯨꯅ ꯉꯝꯅꯃꯛ ꯌꯥꯏꯕꯤ ꯊꯋꯥꯏ ꯂꯧꯔꯝꯃꯤ꯫ ꯑꯁꯨꯝꯅ ꯈꯠꯅꯕ ꯑꯗꯨ ꯂꯣꯏꯔꯛꯄꯗ ꯂꯝꯍꯨꯏ ꯑꯗꯨ ꯋꯥꯔꯗꯨꯅ ꯂꯩꯃꯥꯏꯗ ꯂꯣꯡꯅ ꯍꯥꯏꯊꯈꯤꯗꯨꯅ ꯃꯁꯥꯒꯤ ꯑꯁꯣꯛꯄꯁꯤꯡꯗꯨ ꯆꯩꯅꯥ ꯋꯥꯅ ꯈꯥꯡꯂꯝꯃꯤ꯫ ꯃꯇꯝ ꯑꯗꯨꯗ ꯉꯁꯥꯏ ꯃꯈꯩ ꯅꯥꯔꯛꯇ ꯂꯨꯝꯗꯨꯅ ꯂꯩꯔꯝꯕ ꯁꯥꯗꯥꯟꯕ ꯅꯨꯄꯥ ꯑꯗꯨ ꯃꯈꯨꯠꯇ ꯂꯤꯔꯨꯡ ꯇꯦꯟ ꯄꯥꯏꯗꯨꯅ ꯈꯣꯡꯀꯥꯞ ꯇꯞꯅ ꯊꯥꯡꯖꯤꯜꯂꯛꯇꯨꯅ ꯆꯪꯁꯤꯜꯂꯛꯂꯝꯃꯤ꯫ ꯃꯇꯝ ꯑꯗꯨꯗ ꯀꯅꯥꯒꯨꯝꯕ ꯇꯥꯏꯕꯪ ꯃꯤꯑꯣꯏꯕ ꯑꯃ ꯃꯐꯝ ꯑꯁꯤꯗ ꯆꯪꯁꯤꯜꯂꯛꯄꯒꯤ ꯃꯅꯝ ꯆꯥꯎꯔꯕ ꯂꯝꯍꯨꯏ ꯑꯗꯨꯒꯤ ꯃꯅꯥꯇꯣꯟꯗ ꯐꯥꯎꯔꯛꯂꯝꯃꯤ꯫ ꯃꯗꯨꯗꯒꯤ ꯂꯝꯍꯨꯏ ꯑꯗꯨ ꯉꯪꯂꯗꯨꯅ ꯄꯥꯏꯊꯣꯔꯛꯇꯨꯅ ꯁꯥꯗꯥꯟꯕ ꯅꯨꯄꯥ ꯑꯗꯨꯒꯤ ꯃꯃꯥꯡꯗ ꯆꯞ ꯂꯦꯞꯂꯝꯃꯤ꯫ ꯈꯪꯍꯧꯗꯅ ꯆꯣꯡꯊꯣꯔꯛꯄ ꯃꯇꯧ ꯑꯗꯨꯗ ꯁꯥꯗꯥꯟꯕ ꯅꯨꯄꯥ ꯑꯗꯨ ꯃꯁꯥꯗꯨ ꯀꯤꯃꯟꯈꯤꯕꯅ ꯃꯈꯨꯠꯇ ꯄꯥꯏꯔꯝꯕ ꯇꯦꯟ ꯑꯗꯨꯅ ꯈꯪꯀꯥꯞ ꯀꯥꯞꯊꯣꯔꯛꯄ ꯃꯇꯝꯗ ꯂꯝꯍꯨꯏ ꯑꯗꯨꯒꯤ ꯃꯈꯣꯡ ꯌꯦꯠ ꯊꯪꯕ ꯑꯗꯣꯝꯗ ꯈꯔ ꯈꯦꯠꯇꯨꯅ ꯇꯦꯟꯖꯩ ꯑꯗꯨ ꯄꯥꯏꯈꯤꯔꯝꯃꯤ꯫ ꯃꯇꯝ ꯑꯗꯨꯗ ꯂꯝꯍꯨꯏ ꯑꯗꯨ ꯀꯟꯅ ꯈꯣꯡꯂꯛꯂꯝꯃꯤ꯫ ꯑꯗꯨꯒ ꯇꯥꯏꯕꯪ ꯃꯤꯔꯣꯜꯗ ꯑꯁꯨꯝꯅ ꯉꯪꯗꯨꯅ ꯍꯥꯏꯔꯛꯏ, "ꯅꯍꯥꯛ ꯑꯩꯍꯥꯛꯄꯨ ꯌꯥꯏꯕꯤ ꯊꯋꯥꯏ ꯂꯧꯒꯦ ꯈꯟꯒꯅꯨ꯫ ꯅꯍꯥꯛꯀꯤ ꯅꯊ꯭ꯋꯥꯏꯗꯨꯝ ꯃꯥꯡꯗꯨꯅ ꯇꯣꯛꯀꯅꯤ꯫" ꯑꯁꯨꯝꯅ ꯈꯪꯍꯧꯗꯅ ꯂꯝꯍꯨꯏ ꯑꯗꯨꯅ ꯇꯥꯏꯕꯪ ꯃꯤꯔꯣꯜꯗ ꯍꯥꯏꯔꯛꯄꯗꯨ ꯇꯥꯕ ꯃꯇꯝꯗ ꯁꯥꯗꯥꯟꯕ ꯅꯨꯄꯥ ꯑꯁꯤ ꯌꯥꯝꯅ ꯉꯛꯂꯝꯃꯤ꯫ ꯃꯀꯣꯛꯇꯨ ꯀꯣꯏꯔꯩ ꯂꯩꯗꯨꯅꯁꯨ ꯃꯐꯝ ꯑꯗꯨꯗ ꯀꯅꯥꯒꯨꯝꯕ ꯃꯤꯑꯣꯏ ꯂꯩꯕ꯭ꯔꯥ ꯍꯥꯏꯅꯁꯨ ꯌꯦꯡꯂꯛꯂꯝꯃꯤ꯫ ꯃꯇꯧ ꯑꯗꯨꯗ ꯂꯝꯍꯨꯏ ꯑꯗꯨꯅ ꯅꯣꯛꯂꯗꯨꯅ ꯃꯈꯥ ꯇꯥꯅ ꯍꯥꯏꯔꯛꯂꯝꯃꯤ, "ꯑꯩꯍꯥꯛꯅꯤ, ꯂꯝꯍꯨꯏꯅꯤ꯫ ꯃꯐꯝ ꯑꯁꯤꯗ ꯅꯍꯥꯛ ꯅꯠꯇꯅ ꯇꯥꯏꯕꯪ ꯃꯤ ꯀꯅꯥꯒꯨꯝꯕ ꯑꯃꯠꯇ ꯂꯩꯇꯦ꯫" ꯃꯇꯧ ꯑꯗꯨꯗ ꯁꯥꯗꯥꯟꯕ ꯅꯨꯄꯥ ꯑꯗꯨ ꯀꯤꯃꯟꯈꯤꯕꯅ ꯃꯀ꯭ꯂꯥꯞ ꯊꯛ ꯊꯛ ꯅꯤꯛꯄ ꯍꯧꯔꯛꯂꯝꯃꯤ꯫ ꯑꯗꯨꯒ ꯃꯈꯥ ꯇꯥꯅ ꯌꯥꯝꯅ ꯀꯤꯅ ꯍꯪꯂꯛꯂꯝꯃꯤ, "ꯀꯔꯤꯅꯣ? ꯀꯔꯤ ꯃꯇꯧꯅꯣ? ꯂꯝꯍꯨꯏ ꯑꯁꯤꯅꯕꯨ ꯇꯥꯏꯕꯪ ꯃꯤꯔꯣꯜ ꯉꯥꯡꯕ ꯍꯧꯅꯕ꯭ꯔꯥ? ꯃꯪꯂ ꯇꯥꯏꯕꯪꯂ ꯉꯁꯤ ꯑꯩꯍꯥꯛꯅ ꯊꯦꯡꯅꯔꯤꯕ ꯑꯁꯤꯕꯨ? ꯀꯥꯟꯅꯗꯦ, ꯑꯩꯍꯥꯛ ꯃꯐꯝ ꯑꯁꯤ ꯊꯥꯗꯣꯛꯇꯨꯅ ꯆꯦꯜꯍꯧꯕꯅ ꯐꯔꯅꯤ꯫" ꯑꯁꯤ ꯈꯜꯂꯗꯨꯅ ꯆꯦꯟꯈꯤꯒꯦ ꯇꯧꯔꯛꯄ ꯃꯇꯧ ꯑꯗꯨꯗ ꯂꯝꯍꯨꯏ ꯑꯗꯨꯅ ꯈꯥꯝꯂꯗꯨꯅ ꯍꯥꯏꯔꯛꯂꯝꯃꯤ, "ꯉꯥꯏꯈꯣ ꯅꯤꯄꯥ, ꯀꯔꯤꯁꯨ ꯀꯤꯒꯅꯨ꯫ ꯑꯩꯍꯥꯛ ꯇꯥꯏꯕꯪ ꯃꯤꯑꯣꯏꯕ ꯑꯃꯠꯇꯒ ꯑꯁꯨꯝꯅ ꯎꯅꯔꯛꯇꯕ ꯊꯥꯕꯨꯝ ꯑꯃ ꯃꯄꯨꯡ ꯐꯥꯔꯛꯂꯦ꯫ ꯑꯩꯍꯥꯛꯀꯤ ꯋꯥꯔꯤ ꯄꯨꯝꯕ ꯑꯃꯨꯛꯇ ꯇꯥꯈꯣ꯫ ꯅꯍꯥꯛ ꯆꯦꯟꯈꯤꯒꯅꯨ꯫" ꯑꯁꯤ ꯍꯥꯏꯗꯨꯅ ꯉꯪꯂꯗꯨꯅ ꯁꯥꯗꯥꯟꯕ ꯅꯨꯄꯥ ꯑꯗꯨꯒꯤ ꯃꯅꯥꯛ ꯅꯛꯅ ꯆꯣꯡꯁꯤꯜꯂꯛꯇꯨꯅ ꯊꯠꯂꯝꯃꯤ꯫ ꯃꯇꯧ ꯑꯗꯨꯗ ꯁꯥꯗꯥꯟꯕ ꯅꯨꯄꯥ ꯑꯗꯨ ꯌꯥꯝꯅ ꯀꯤꯔꯗꯨꯅ ꯇꯞꯅ ꯍꯥꯏꯔꯛꯂꯝꯃꯤ, "ꯍꯣꯏ, ꯍꯣꯏ, ꯑꯩꯍꯥꯛ ꯆꯦꯟꯖꯔꯔꯣꯏ꯫ ꯃꯇꯧ ꯀꯝꯗꯧꯅ ꯂꯝꯍꯨꯏꯅꯕꯨ ꯇꯥꯏꯕꯪ ꯃꯤꯔꯣꯜ ꯉꯥꯡꯕ ꯍꯧꯅꯕ꯭ꯔꯥ? ꯍꯦ ꯂꯝꯍꯨꯏ, ꯅꯍꯥꯛꯄꯨ ꯎꯃꯪ ꯑꯁꯤꯒꯤ ꯀꯔꯝꯕ ꯈꯣꯌꯨꯝ ꯂꯥꯏꯅꯣ? ꯑꯃꯨꯛꯇ ꯁꯦꯡꯅ ꯇꯥꯛꯄꯤꯌꯨ꯫" ꯂꯝꯍꯨꯏ ꯑꯗꯨꯅ ꯇꯞꯅ ꯃꯈꯥ ꯇꯥꯅ ꯍꯥꯏꯔꯛꯂꯝꯃꯤ, "ꯍꯦ ꯅꯤꯄꯥ, ꯑꯩꯍꯥꯛ ꯎꯃꯪ ꯑꯁꯤꯒꯤ ꯀꯔꯤꯒꯨꯝꯕ ꯑꯃꯠꯇꯒꯤ ꯈꯣꯌꯨꯝ ꯂꯥꯏ ꯅꯠꯇꯦ꯫ ꯑꯩꯍꯥꯛꯁꯨ ꯅꯍꯥꯛꯀꯨꯝꯕ ꯇꯥꯏꯕꯪ ꯃꯤꯑꯣꯏꯕꯅꯤ꯫" ꯋꯥꯐꯝ ꯑꯗꯨ ꯇꯥꯕꯗ ꯁꯥꯗꯥꯟꯕ ꯅꯨꯄꯥ ꯑꯗꯨ ꯍꯥꯟꯅ ꯉꯛꯂꯝꯕ ꯃꯇꯧ ꯑꯗꯨꯗꯒꯤ ꯁꯔꯨꯛ 100 ꯍꯦꯟꯅ ꯉꯛꯄ ꯐꯥꯎꯔꯗꯨꯅ ꯍꯪꯂꯛꯂꯝꯃꯤ, "ꯃꯗꯨꯕꯨ ꯑꯣꯏꯊꯣꯛꯄ ꯌꯥꯕ꯭ꯔꯥ? ꯑꯩꯍꯥꯛ ꯊꯥꯖꯗꯦ꯫ ꯃꯇꯧ ꯀꯝꯗꯧꯅ ꯅꯍꯥꯛꯄꯨ ꯇꯥꯏꯕꯪ ꯃꯤꯑꯣꯏꯕꯅꯤ ꯍꯥꯏꯒꯗ꯭ꯔꯥ?" ꯆꯤꯡꯅꯕ ꯃꯇꯧ ꯀꯌꯥꯁꯤꯡ ꯑꯗꯨꯕꯨ ꯀꯣꯛꯍꯜꯂꯒꯦ ꯈꯜꯂꯗꯨꯅ ꯂꯝꯍꯨꯏ ꯑꯗꯨꯅ ꯌꯥꯝꯅ ꯇꯞꯅ ꯃꯈꯥ ꯇꯥꯅ ꯍꯥꯏꯔꯛꯂꯝꯃꯤ, "ꯅꯍꯥꯛ ꯑꯩꯍꯥꯛꯀꯤ ꯃꯇꯦꯡ ꯑꯃꯨꯛꯇ ꯄꯥꯡꯕꯤꯌꯨ꯫ ꯑꯁꯦꯡꯕ ꯋꯥꯔꯤꯁꯤꯡ ꯑꯗꯣ ꯅꯐꯝꯗ ꯂꯤꯔꯒꯦ꯫" ꯃꯇꯧ ꯑꯗꯨꯝꯅ ꯂꯝꯍꯨꯏ ꯑꯗꯨꯅ ꯍꯥꯏꯔꯛꯄꯗꯨ ꯇꯥꯕꯗ ꯁꯥꯗꯥꯟꯕ ꯃꯍꯥꯛ ꯈꯔ ꯃꯈꯩꯗꯤ ꯀꯤꯕ ꯄꯥꯈꯠꯄ ꯐꯔꯛꯂꯝꯃꯤ꯫ ꯑꯗꯨꯒ ꯇꯞꯅ ꯍꯥꯏꯔꯛꯂꯝꯃꯤ, "ꯐꯔꯦ, ꯑꯗꯨꯗꯤ ꯑꯩꯍꯥꯛꯅ ꯅꯍꯥꯛꯀꯤ ꯃꯇꯦꯡ ꯄꯥꯡꯒꯗꯧꯔꯤꯕ ꯑꯁꯤ ꯀꯔꯤ ꯃꯇꯦꯡꯅꯣ? ꯑꯗꯨꯒ ꯍꯥꯟꯅ ꯋꯥꯐꯝ ꯑꯃꯗꯤ ꯑꯩꯈꯣꯏ ꯑꯅꯤ ꯌꯥꯅꯈꯤꯁꯤ꯫ ꯃꯗꯨ ꯅꯠꯇ꯭ꯔꯕꯗꯤꯅꯦ, ꯑꯩꯍꯥꯛ ꯅꯍꯥꯛꯀꯤ ꯃꯇꯦꯡ ꯄꯥꯡꯕ ꯁꯨꯡꯉꯝ ꯉꯝꯂꯣꯏ꯫" ꯂꯝꯍꯨꯏ ꯑꯗꯨꯅ ꯃꯈꯥ ꯇꯥꯅ ꯍꯪꯂꯛꯂꯝꯃꯤ, "ꯍꯣꯏ, ꯌꯥꯒꯦ꯫ ꯀꯔꯤ ꯋꯥꯐꯝꯅꯣ ꯍꯦꯛꯇ ꯍꯥꯏꯌꯨ꯫" "ꯑꯇꯩ ꯀꯔꯤꯁꯨ ꯅꯠꯇꯦ꯫ ꯅꯍꯥꯛꯇꯤ ꯁꯥꯍꯤꯡ ꯆꯥꯕ ꯁꯥ ꯃꯈꯜ ꯑꯃꯅꯤꯗꯣ꯫ ꯑꯗꯨꯅ ꯅꯍꯥꯛꯅ ꯑꯩꯍꯥꯛꯇ ꯀꯔꯤꯁꯨ ꯈꯨꯗꯣꯡ ꯊꯤꯍꯜꯂꯣꯏ ꯍꯥꯏꯅ ꯍꯥꯟꯅ ꯑꯃꯨꯛꯇꯅꯦ ꯋꯥꯁꯛꯎ꯫ ꯃꯗꯨ ꯅꯠꯇ꯭ꯔꯕꯗꯤ ꯑꯩꯍꯥꯛ ꯅꯍꯥꯛꯅ ꯍꯥꯏꯔꯤꯕ ꯋꯥꯐꯝ ꯑꯃꯠꯇ ꯌꯥꯔꯣꯏ꯫" ꯑꯁꯨꯝꯅ ꯁꯥꯗꯥꯟꯕ ꯅꯨꯄꯥ ꯑꯁꯤꯒ ꯂꯝꯍꯨꯏ ꯑꯁꯤꯒ ꯌꯥꯁꯤꯟꯅꯕ ꯄꯨꯔꯛꯂꯝꯃꯤ꯫ ꯃꯗꯨꯒꯤ ꯃꯇꯨꯡꯗ ꯂꯝꯍꯨꯏ ꯑꯗꯨꯅ ꯃꯈꯥ ꯇꯥꯅ ꯍꯥꯏꯔꯛꯂꯝꯃꯤ, "ꯍꯧꯖꯤꯛꯇꯤ ꯑꯩꯍꯥꯛ ꯑꯁꯦꯡꯕꯁꯤꯡ ꯑꯗꯣ ꯅꯐꯝꯗ ꯋꯥꯔꯤ ꯂꯤꯔꯒꯦ, ꯃꯨꯟꯅ ꯇꯥꯔꯣ꯫" ꯑꯁꯨꯝꯅ ꯍꯧꯈ꯭ꯔꯕ ꯋꯥꯔꯤꯁꯤꯡꯕꯨ ꯂꯝꯍꯨꯏ ꯑꯗꯨꯅ ꯁꯥꯗꯥꯟꯕ ꯑꯗꯨꯗ ꯂꯤꯔꯛꯂꯝꯃꯤ꯫ ꯉꯁꯤꯗꯒꯤꯅ ꯆꯍꯤ 10ꯒꯤ ꯃꯃꯥꯡ ꯃꯇꯝꯒꯤ ꯋꯥꯔꯤꯅꯤ꯫ ꯁꯅꯥ ꯀꯣꯅꯨꯡꯗ ꯅꯤꯡꯊꯧ ꯄꯨꯔꯤꯛꯂꯥꯏꯒꯤ ꯇꯥꯂꯣꯏ ꯂꯩꯃ ꯁꯤꯖꯥ ꯃꯍꯥꯛꯀ ꯌꯨꯝꯕꯥꯟꯃꯤꯟꯅꯗꯨꯅ ꯃꯆꯥ ꯏꯕꯨꯡꯉꯣ ꯇꯣꯝꯊꯤꯜ ꯐꯪꯖꯔꯕꯗ ꯍꯧꯖꯤꯛꯇꯤ ꯇꯣꯝꯊꯤꯜ ꯆꯍꯤ 8 ꯃꯄꯨꯡ ꯐꯥꯔꯛꯂꯝꯃꯤ꯫ ꯅꯣꯡꯃ ꯁꯅꯥ ꯀꯣꯅꯨꯡꯗ ꯃꯤꯑꯣꯏ ꯑꯃꯈꯛ ꯂꯥꯛꯂꯝꯃꯤ꯫ ꯃꯍꯥꯛ ꯑꯁꯤ ꯌꯥꯝꯅ ꯈꯪ ꯍꯩꯕ, ꯑꯅꯥ ꯂꯥꯌꯦꯡꯕꯒꯤ ꯂꯝꯗ ꯊꯣꯏꯗꯣꯛ ꯍꯦꯟꯗꯣꯛꯅ ꯃꯃꯤꯡ ꯆꯠꯄ ꯃꯤꯁꯛ ꯑꯃ ꯑꯣꯏꯔꯝꯃꯤ꯫ ꯀꯣꯂꯣꯏ ꯃꯤꯡꯂꯦꯟꯅ ꯌꯥꯏꯔꯦꯜ ꯂꯥꯛꯄ ꯍꯥꯏꯅ ꯀꯣꯂꯣꯏꯔꯝꯃꯤ꯫ ꯃꯆꯥ ꯏꯕꯨꯡꯉꯣ ꯇꯣꯝꯊꯤꯜꯕꯨ ꯃꯁꯥ ꯀꯟꯅ ꯉꯝꯂꯛꯇꯕ ꯑꯗꯨꯗ ꯑꯃꯥꯏꯕ ꯌꯥꯏꯔꯦꯜ ꯂꯥꯛꯄꯅ ꯌꯥꯝꯅ ꯅꯤꯡꯊꯤꯖꯅ, ꯌꯥꯝꯅ ꯀꯨꯞꯅ ꯃꯨꯟꯅ ꯌꯦꯡꯂꯝꯃꯤ꯫ ꯑꯁꯨꯝꯅ ꯅꯨꯃꯤꯠ 7ꯅꯤꯒꯤ ꯃꯇꯨꯡꯗꯗꯤ ꯃꯆꯥ ꯏꯕꯨꯡꯉꯣ ꯃꯍꯥꯛꯀꯤ ꯑꯅꯥꯕ ꯄꯨꯝꯕ ꯐꯔꯕꯗ ꯅꯤꯡꯊꯧ ꯑꯃꯗꯤ ꯂꯩꯃꯔꯦꯝꯕꯤ ꯃꯈꯣꯏ ꯑꯅꯤꯃꯛ ꯌꯥꯝꯅ ꯉꯝꯈꯩ ꯂꯩꯇꯅ ꯄꯦꯟꯖꯔꯝꯃꯤ꯫ ꯑꯃꯥꯏꯕ ꯌꯥꯏꯔꯦꯜ ꯂꯥꯛꯄꯒꯤ ꯃꯐꯝꯗ ꯃꯅꯥ ꯃꯊꯨꯝ ꯀꯌꯥ ꯑꯃꯁꯨ ꯈꯨꯗꯣꯜ ꯇꯝꯕꯤꯔꯝꯃꯤ꯫ ꯃꯆꯥ ꯏꯕꯨꯡꯉꯣ ꯃꯍꯥꯛꯁꯨ ꯃꯁꯥ ꯑꯗꯨ ꯀꯟꯈꯠꯂꯕꯅꯤꯅ ꯃꯁꯨꯡ ꯃꯃꯥꯟꯅꯕ ꯀꯌꯥꯒ ꯄꯨꯟꯅ ꯃꯍꯧꯁꯥꯒꯨꯝꯅ ꯆꯦꯟ ꯆꯣꯡꯗꯨꯅ ꯁꯥꯟꯅꯔꯝꯃꯤ꯫ ꯁꯥꯗ ꯂꯥꯟꯗ ꯍꯦꯟꯅ ꯍꯩꯊꯣꯏ ꯁꯤꯡꯊꯣꯏꯅꯕ ꯇꯦꯟ ꯀꯥꯞꯄ, ꯇꯤꯃꯦꯟ ꯇꯥ ꯂꯪꯕ, ꯁꯒꯣꯜ ꯊꯧꯕ ꯇꯝꯕ ꯑꯁꯤꯅꯆꯤꯡꯕ ꯑꯍꯩ ꯑꯍꯩꯕ ꯑꯣꯖꯥ ꯀꯌꯥ ꯅꯦꯛꯇꯨꯅ ꯇꯝꯂꯝꯃꯤ꯫ ꯁꯒꯣꯜ ꯊꯧꯕ ꯇꯝꯕꯒꯤ ꯑꯣꯖꯥꯗꯤ ꯆꯥꯎꯔꯦꯜ ꯃꯍꯥꯛꯅ ꯑꯗꯨꯃꯛ ꯑꯣꯏꯔꯝꯃꯤ꯫ ꯆꯥꯎꯔꯦꯜꯅ ꯃꯖꯥ ꯏꯕꯨꯡꯉꯣꯕꯨ ꯅꯤꯡꯊꯤꯖꯅ ꯃꯇꯧ ꯀꯔꯝꯅ ꯁꯒꯣꯜ ꯊꯧꯒꯅꯤ, ꯁꯒꯣꯜꯁꯤꯡꯒꯤ ꯃꯔꯝꯗꯁꯨ ꯌꯥꯝꯅ ꯀꯨꯞꯅ ꯅꯤꯡꯊꯤꯖꯅ ꯇꯥꯛꯄꯤꯔꯝꯃꯤ꯫ ꯅꯣꯡꯃꯒꯤ ꯅꯨꯃꯤꯠ ꯑꯃꯗ ꯎꯃꯪꯗ ꯅꯤꯡꯊꯧ ꯑꯃꯗꯤ ꯂꯩꯃꯔꯦꯝꯕꯤ ꯃꯈꯣꯏ ꯑꯅꯤꯃꯛ ꯃꯅꯥꯏ ꯃꯁꯦꯜ ꯅꯤꯡꯊꯤꯅ ꯌꯥꯎꯗ ꯀꯣꯏꯊꯣꯛꯂꯝꯃꯤ꯫ ꯑꯗꯨꯕꯨ ꯂꯥꯏꯕꯛ ꯊꯤꯕ ꯊꯧꯗꯣꯛ ꯑꯃꯗ ꯂꯩꯃꯔꯦꯝꯕꯤ ꯃꯍꯥꯛ ꯑꯔꯣꯏꯕ ꯌꯥꯍꯤꯞ ꯇꯥꯟꯈꯤꯔꯝꯃꯤ꯫ ꯃꯖꯥ ꯏꯕꯨꯡꯉꯣ ꯃꯍꯥꯛ ꯊꯃꯣꯏ ꯁꯣꯛꯅ ꯄꯂꯦꯝ ꯃꯍꯥꯛꯄꯨ ꯀꯧꯗꯨꯅ ꯊꯋꯥꯏ ꯌꯥꯎꯗ꯭ꯔꯕ ꯍꯛꯆꯥꯡ ꯑꯗꯨꯗ ꯅꯣꯝꯗꯨꯅ ꯀꯞꯆꯔꯝꯃꯤ꯫ ꯃꯇꯧ ꯑꯗꯨꯗ ꯄꯟꯊꯧ ꯑꯣꯏꯔꯤꯕ ꯅꯤꯡꯊꯧ ꯃꯍꯥꯛꯅ ꯃꯖꯥ ꯏꯕꯨꯡꯉꯣꯕꯨ ꯊꯦꯝꯖꯤꯟꯕꯤꯔꯝꯃꯤ꯫ ꯃꯇꯧ ꯀꯔꯝꯅ ꯂꯩꯃꯔꯦꯝꯕꯤ ꯑꯗꯨ ꯂꯩꯈꯤꯗꯕꯅꯣ ꯍꯥꯏꯗꯨꯅ ꯃꯖꯥ ꯏꯕꯨꯡꯉꯣ ꯇꯣꯝꯊꯤꯜꯅ ꯃꯍꯥꯛꯅ ꯍꯪꯖꯕ ꯃꯇꯝꯗ ꯑꯁꯦꯡꯕ ꯊꯣꯛꯈꯤꯕ ꯄꯨꯝꯕ ꯋꯥꯔꯤ ꯂꯤꯔꯝꯃꯤ꯫ ꯅꯨꯃꯤꯠꯇꯨ ꯅꯤꯡꯊꯧ ꯑꯃꯗꯤ ꯂꯩꯃꯔꯦꯝꯕꯤ ꯃꯈꯣꯏ ꯑꯅꯤꯅ ꯎꯃꯪ ꯑꯗꯨꯒꯤ ꯑꯁꯨꯛꯄ ꯃꯐꯝ ꯑꯃꯗ ꯍꯩ ꯔꯥ ꯆꯥꯗꯨꯅ ꯂꯩꯔꯤꯉꯩ ꯃꯇꯝ ꯑꯗꯨꯗ ꯃꯌꯥ ꯁꯥꯊꯤꯅ ꯄꯥꯜꯂꯕ ꯂꯝꯍꯨꯏ ꯈꯔ ꯊꯣꯔꯛꯇꯨꯅ ꯃꯈꯣꯏ ꯑꯅꯤꯗ ꯂꯥꯟꯗꯥꯔꯛꯂꯝꯃꯤ꯫ ꯃꯇꯧ ꯑꯗꯨꯗ ꯃꯈꯣꯏꯁꯨ ꯂꯝꯍꯨꯏꯁꯤꯡ ꯑꯗꯨꯒꯤ ꯃꯈꯨꯠꯇꯒꯤ ꯅꯥꯟꯊꯣꯛꯅꯕ ꯍꯣꯠꯅꯖꯔꯝꯃꯤ꯫ ꯅꯤꯡꯊꯧꯒꯤ ꯃꯅꯥꯏ ꯃꯁꯦꯜ ꯈꯔ ꯂꯣꯏꯅꯔꯛꯂꯤꯕ ꯑꯗꯨꯁꯨ ꯃꯈꯣꯏꯗ ꯄꯥꯏꯕ ꯈꯨꯠꯂꯥꯏꯁꯤꯡ ꯑꯗꯨꯅ ꯂꯝꯍꯨꯏꯁꯤꯡ ꯑꯗꯨꯕꯨ ꯌꯥꯏꯕꯤ ꯊꯋꯥꯏ ꯂꯧꯅꯕ ꯀꯟꯅ ꯍꯣꯠꯅꯔꯝꯃꯤ꯫ "ꯑꯦ, ꯍꯥꯠꯂꯣ, ꯍꯥꯠꯂꯣ! ꯂꯝꯍꯨꯏꯁꯤꯡ ꯑꯁꯦ ꯑꯃꯠꯇ ꯂꯦꯝꯅ ꯊꯥꯕ ꯌꯥꯗꯦ, ꯂꯣꯏꯅ ꯍꯥꯠꯂꯁꯦ!" ꯃꯇꯝ ꯑꯗꯨꯗ ꯈ꯭ꯋꯥꯏꯗꯒꯤ ꯆꯥꯎꯔꯕ ꯂꯝꯍꯨꯏ ꯑꯃꯈꯛ ꯅꯥꯀꯟ ꯑꯃꯔꯣꯝꯗꯒꯤ ꯆꯣꯡꯊꯣꯔꯛꯇꯨꯅ ꯂꯩꯃꯔꯦꯝꯕꯤ ꯃꯍꯥꯛꯀꯤ ꯃꯉꯛꯁꯝꯗ ꯂꯥꯛꯂꯝꯃꯤ꯫ ꯑꯗꯨꯒ ꯑꯇꯩ ꯑꯇꯣꯞꯄ ꯊꯋꯥꯏ ꯍꯤꯡꯍꯧꯕ ꯂꯝꯍꯨꯏ ꯈꯔꯒ ꯄꯨꯟꯅ ꯃꯐꯝ ꯑꯗꯨ ꯊꯥꯗꯣꯛꯇꯨꯅ ꯀꯟꯅ ꯆꯦꯟꯈꯤꯔꯝꯃꯤ꯫ ꯅꯤꯡꯊꯧꯒꯤ ꯃꯅꯥꯏꯁꯤꯡ ꯑꯗꯨꯅ ꯂꯝꯍꯨꯏꯁꯤꯡ ꯑꯗꯨꯕꯨ ꯇꯥꯟꯅꯈꯤꯔꯝꯃꯤ꯫ ꯅꯤꯡꯊꯧ ꯃꯍꯥꯛꯇꯤ ꯂꯩꯃꯔꯦꯝꯕꯤ ꯃꯍꯥꯛꯄꯨ ꯌꯦꯡꯖꯗꯨꯅ ꯊꯃꯣꯏ ꯁꯣꯛꯅ ꯇꯦꯡꯊꯥꯖꯔꯝꯃꯤ꯫ ꯂꯩꯃꯔꯦꯝꯕꯤ ꯃꯍꯥꯛꯅ ꯅꯤꯡꯊꯧꯗ ꯑꯁꯨꯝꯅ ꯌꯥꯝꯅ ꯋꯥꯅ ꯍꯥꯏꯖꯔꯝꯃꯤ, "ꯏꯅꯤꯡꯊꯧ, ꯅꯅꯥꯏ ꯑꯩꯍꯥꯛꯇꯤ ꯃꯃꯥꯡꯒꯤ ꯃꯄꯣꯛꯇ ꯐꯠꯇꯕ ꯇꯧꯖꯔꯨꯕꯒꯤ ꯃꯍꯩꯅꯔꯥ, ꯃꯄꯣꯛ ꯑꯁꯤꯗ ꯏꯅꯤꯡꯊꯧꯒꯤ ꯊꯧꯒꯜ ꯃꯇꯣꯜ ꯂꯣꯝꯅ ꯇꯧꯕ ꯉꯝꯖꯗ꯭ꯔꯦ꯫ ꯃꯖꯥ ꯏꯕꯨꯡꯉꯣ ꯃꯍꯥꯛꯄꯨ ꯅꯤꯡꯊꯤꯖꯅ ꯆꯥꯎꯅꯅꯕ ꯌꯣꯛꯂꯛꯎꯀꯣ꯫" ꯑꯁꯤ ꯍꯥꯏꯔꯝꯗꯨꯅ ꯑꯗꯨꯃꯛ ꯂꯩꯃꯔꯦꯟꯕꯤ ꯃꯍꯥꯛ ꯑꯔꯣꯏꯕ ꯌꯥꯍꯤꯞ ꯇꯥꯟꯈꯤꯔꯝꯃꯤ꯫ ꯅꯤꯡꯊꯧ ꯊꯃꯣꯏ ꯁꯣꯛꯅ ꯇꯦꯡꯊꯥꯖꯔꯝꯃꯤ꯫ ꯑꯁꯨꯝꯅ ꯍꯧꯈꯤꯕ ꯋꯥꯔꯤꯁꯤꯡ ꯑꯗꯨꯅ ꯃꯇꯝ ꯆꯨꯞꯄꯗ ꯃꯖꯥ ꯏꯕꯨꯡꯉꯣ ꯇꯣꯝꯊꯤꯜꯒꯤ ꯃꯀꯣꯛꯇ ꯄꯂꯦꯝ ꯃꯍꯥꯛꯀꯤ ꯌꯥꯏꯕꯤ ꯊꯋꯥꯏ ꯂꯧꯈꯤꯕ ꯂꯝꯍꯨꯏꯁꯤꯡ ꯑꯃꯠꯇ ꯂꯦꯝꯅ ꯊꯥꯔꯣꯏ ꯍꯥꯏꯅ ꯆꯞ ꯌꯨꯡꯅ ꯈꯟꯈꯤꯔꯝꯃꯤ꯫ ꯃꯇꯝꯅ ꯑꯁꯨꯝ ꯍꯧꯈꯤꯕꯅ ꯁꯒꯣꯜ ꯁꯦꯟꯕꯒꯤ ꯊꯕꯛ ꯇꯧꯔꯤꯕ ꯃꯃꯣꯝ ꯑꯃꯠꯇ ꯄꯣꯛꯆꯕꯤ ꯂꯩꯔꯤꯛꯀ ꯃꯖꯥ ꯏꯕꯨꯡꯉꯣꯒ ꯑꯉꯥꯡ ꯑꯣꯏꯔꯤꯉꯩꯗꯒꯤ ꯍꯧꯅ ꯂꯣꯏꯅ ꯇꯤꯟꯅꯔꯛꯄꯅ ꯄꯥꯈꯪ ꯂꯩꯁꯥꯕꯤ ꯐꯥꯔꯛꯂꯕ ꯃꯇꯝ ꯑꯁꯤꯗꯗꯤ ꯅꯨꯡꯁꯤꯅꯕ ꯍꯧꯔꯛꯂꯝꯃꯤ꯫ ꯂꯩꯔꯤꯛꯀ ꯑꯌꯥꯝꯕ ꯎꯅꯕ ꯃꯇꯝꯗꯁꯨ ꯃꯖꯥ ꯏꯕꯨꯡꯉꯣ ꯃꯍꯥꯛꯅ ꯂꯣꯟꯅ ꯂꯣꯟꯅ ꯂꯥꯛꯇꯨꯅ ꯂꯩꯔꯤꯛꯀ ꯃꯐꯝ ꯑꯃꯗ ꯎꯅꯔꯝꯃꯤ꯫ ꯃꯖꯥ ꯏꯕꯨꯡꯉꯣ ꯃꯍꯥꯛꯅ ꯂꯩꯔꯤꯛꯀꯤ ꯃꯐꯝꯗ ꯏꯇꯠ ꯇꯠꯇꯅꯁꯨ ꯍꯥꯏꯔꯝꯃꯤ, "ꯊꯋꯥꯏꯒꯤ ꯂꯩꯔꯤꯛ, ꯅꯍꯥꯛꯇꯤ ꯑꯩꯍꯥꯛ ꯈꯛꯇꯒꯤꯅꯤ꯫ ꯅꯍꯥꯛꯄꯨꯗꯤ ꯑꯩꯍꯥꯛꯀꯤ ꯑꯣꯏꯕ ꯐꯪꯖꯔꯒꯅꯤ꯫ ꯑꯗꯨꯕꯨ ꯉꯁꯤ ꯐꯥꯎꯕꯗ ꯑꯩꯍꯥꯛꯀꯤ ꯑꯄꯣꯛꯄꯤ ꯄꯂꯦꯝꯒꯤ ꯂꯃꯟ ꯈꯨꯝꯗꯅꯗꯤ ꯈꯛ ꯇꯣꯛꯂꯣꯏ꯫ ꯑꯩꯍꯥꯛ ꯅꯐꯝꯗ ꯑꯃꯨꯛ ꯍꯟꯅ ꯁꯣꯏꯗꯅ ꯍꯜꯂꯛꯈꯤꯒꯅꯤ꯫ ꯃꯇꯝ ꯈꯔꯗꯤ ꯅꯍꯥꯛꯀ ꯑꯩꯍꯥꯛꯀ ꯎꯅꯗꯕ ꯇꯥꯔꯦ꯫" ꯃꯖꯥ ꯏꯕꯨꯡꯉꯣꯒꯤ ꯋꯥꯐꯝ ꯑꯗꯨ ꯇꯥꯔꯨꯕꯗ ꯂꯩꯔꯤꯛ ꯃꯍꯥꯛ ꯈꯪꯍꯧꯗꯅ ꯃꯃꯤꯠꯇꯒꯤ ꯄꯤꯔꯥꯡ ꯂꯦꯞꯄ ꯂꯩꯇꯅ ꯁꯤꯟꯊꯔꯛꯂꯝꯃꯤ꯫ ꯃꯇꯧ ꯑꯗꯨꯗ ꯃꯖꯥ ꯏꯕꯨꯡꯉꯣꯅ ꯅꯨꯡꯁꯤꯅ ꯃꯈꯨꯠꯃꯛꯅ ꯂꯩꯔꯤꯛꯀꯤ ꯄꯤꯔꯥꯡꯁꯤꯡ ꯑꯗꯨꯕꯨ ꯇꯩꯊꯣꯛꯄꯤꯔꯝꯃꯤ꯫ ꯑꯁꯨꯝꯅ ꯅꯨꯃꯤꯠ ꯑꯁꯤꯅ ꯃꯖꯥ ꯏꯕꯨꯡꯉꯣ ꯇꯣꯝꯊꯤꯜ ꯑꯃꯗꯤ ꯂꯩꯔꯤꯛ ꯃꯈꯣꯏ ꯑꯅꯤꯒꯤ ꯎꯅꯕꯁꯨ ꯑꯔꯣꯏꯕ ꯑꯣꯏꯈꯤꯕꯒꯨꯝ ꯇꯧꯈꯤ꯫ ꯅꯤꯡꯊꯧ ꯃꯍꯥꯛꯁꯨ ꯂꯩꯃꯔꯦꯟꯕꯤ ꯀꯥꯏꯅꯈꯤꯕꯒꯤ ꯃꯩꯆꯥꯛꯅ ꯃꯇꯝ ꯆꯨꯞꯄꯗ ꯋꯥꯈꯜ ꯅꯨꯡꯉꯥꯏꯖꯔꯝꯗꯦ꯫ ꯑꯗꯨꯕꯨ ꯂꯩꯕꯥꯛ ꯈꯨꯟꯖꯥꯁꯤꯡꯒꯤ ꯑꯃꯗꯤ ꯁꯅꯥ ꯀꯣꯅꯨꯡꯒꯤ ꯑꯉꯝ ꯑꯊꯧꯁꯤꯡꯒꯤ ꯌꯥꯊꯪꯒꯤ ꯃꯇꯨꯡ ꯏꯟꯅ ꯃꯖꯥ ꯏꯕꯨꯡꯉꯣꯅ ꯆꯍꯤ 10 ꯁꯨꯔꯛꯄ ꯃꯇꯝ ꯑꯗꯨꯗ ꯅꯤꯡꯊꯧ ꯑꯗꯨꯅ ꯑꯇꯣꯞꯄ ꯇꯥꯂꯣꯏ ꯑꯃ ꯊꯤꯗꯨꯅ ꯈꯨꯗꯛ ꯑꯗꯨꯗ ꯂꯩꯃꯔꯦꯟꯕꯤ ꯐꯝꯊꯣꯜ ꯍꯥꯞꯂꯝꯃꯤ꯫ ꯃꯖꯥ ꯏꯕꯨꯡꯉꯣ ꯃꯍꯥꯛꯁꯨ ꯄꯂꯦꯝ ꯃꯍꯥꯛꯀꯤ ꯂꯃꯟ ꯈꯨꯝꯅꯕꯒꯤꯗꯃꯛꯇ ꯂꯣꯟꯅ ꯁꯅꯥ ꯀꯣꯅꯨꯡ ꯊꯥꯗꯣꯛꯇꯨꯅ ꯃꯐꯝ ꯑꯃꯗ ꯀꯅꯥꯁꯨ ꯈꯪꯍꯟꯗ ꯈꯣꯡꯁꯥꯟꯈꯤꯔꯝꯃꯤ꯫ ꯃꯇꯝ ꯑꯗꯨꯗ ꯅꯤꯡꯊꯧ ꯃꯍꯥꯛ ꯑꯃꯨꯛꯀ ꯍꯦꯟꯅ ꯋꯥꯈꯜ ꯋꯥꯔꯝꯃꯤ꯫ ꯂꯩꯃꯔꯦꯟꯕꯤ ꯑꯇꯣꯝꯕꯤ ꯑꯗꯨꯁꯨ ꯃꯖꯥ ꯏꯕꯨꯡꯉꯣꯅ ꯁꯅꯥ ꯀꯣꯅꯨꯡ ꯊꯥꯗꯣꯛꯇꯨꯅ ꯆꯠꯈ꯭ꯔꯕꯗ ꯋꯥꯈꯜ ꯑꯗꯨꯛ ꯋꯥꯔꯝꯃꯤ꯫ ꯂꯩꯃꯔꯦꯟꯕꯤ ꯑꯇꯣꯝꯕꯤ ꯑꯁꯤ ꯃꯃꯤꯠꯇ ꯃꯆꯥ ꯎꯖꯔꯝꯗꯦ꯫ ꯃꯔꯝ ꯑꯗꯨꯅ ꯃꯖꯥ ꯏꯕꯨꯡꯉꯣ ꯇꯣꯝꯊꯤꯜꯕꯨ ꯃꯍꯥꯛꯅ ꯍꯦꯛ ꯄꯣꯛꯆꯕ ꯃꯆꯥ ꯏꯕꯨꯡꯉꯣꯅꯤ ꯈꯟꯖꯗꯨꯅ ꯂꯨꯅ ꯇꯧꯕꯤꯔꯛꯈꯤꯕꯅꯤ꯫ ꯑꯁꯨꯝꯅ ꯃꯖꯥ ꯏꯕꯨꯡꯉꯣ ꯃꯍꯥꯛꯅ ꯎꯃꯪ ꯑꯁꯤꯗ ꯑꯁꯨꯝ ꯂꯥꯛꯄ ꯃꯇꯝꯗ ꯅꯣꯡꯃ ꯃꯍꯥꯛꯅ ꯃꯤꯌꯥꯏ ꯆꯜꯂꯕ ꯅꯨꯄꯥ ꯑꯃꯈꯛ ꯊꯦꯡꯅꯔꯝꯃꯤ꯫ ꯃꯤꯑꯣꯏ ꯑꯁꯤꯅ ꯃꯖꯥ ꯏꯕꯨꯡꯉꯣ ꯃꯍꯥꯛꯄꯨ ꯃꯁꯛ ꯃꯨꯟꯅ ꯈꯪꯂꯝꯃꯤ꯫ ꯃꯖꯥ ꯏꯕꯨꯡꯉꯣ ꯃꯍꯥꯛꯅ ꯃꯐꯝ ꯑꯁꯤꯗ ꯂꯥꯛꯈꯤꯕꯒꯤ ꯃꯔꯝ ꯄꯨꯝꯕ ꯈꯪꯂꯕ ꯅꯨꯄꯥ ꯑꯗꯨꯅ ꯍꯥꯏꯔꯛꯂꯝꯃꯤ, "ꯃꯖꯥ ꯏꯕꯨꯡꯉꯣ, ꯅꯅꯥꯏ ꯑꯩꯍꯥꯛꯅ ꯍꯥꯏꯒꯗꯧꯔꯤꯕ ꯋꯥꯐꯝ ꯑꯁꯦ ꯍꯦꯛ ꯄꯥꯡꯊꯣꯛꯂꯕꯗꯤ ꯅꯍꯥꯛꯀꯤ ꯄꯂꯦꯝ ꯂꯩꯃꯔꯦꯟꯕꯤ ꯃꯍꯥꯛꯀꯤ ꯂꯃꯟ ꯁꯣꯏꯗꯅ ꯈꯨꯝꯕ ꯉꯝꯒꯅꯤꯗꯣ꯫ ꯑꯩꯍꯥꯛꯁꯨ ꯑꯁꯨꯛ ꯀꯨꯏꯕ ꯃꯇꯝꯁꯦ ꯃꯖꯥ ꯏꯕꯨꯡꯉꯣꯕꯨ ꯋꯥꯅ ꯉꯥꯏꯔꯛꯄꯅꯤ꯫ ꯍꯧꯖꯤꯛꯇꯤ ꯊꯕꯛ ꯄꯨꯝꯕ ꯑꯩꯈꯣꯏ ꯑꯅꯤ ꯆꯪꯗꯨꯅ ꯄꯥꯡꯊꯣꯛꯂꯁꯤꯗꯣ꯫ ꯃꯖꯥ ꯏꯕꯨꯡꯉꯣꯒꯤ ꯃꯇꯦꯡ ꯁꯣꯏꯗꯅ ꯄꯥꯡꯖꯒꯦ꯫" ꯃꯖꯥ ꯏꯕꯨꯡꯉꯣ ꯇꯣꯝꯊꯤꯜ ꯋꯥꯈꯜ ꯃꯨꯟꯅ ꯈꯜꯂꯕ ꯃꯇꯨꯡꯗ ꯑꯁꯨꯝꯅ ꯍꯥꯏꯔꯛꯂꯝꯃꯤ, "ꯍꯦ ꯏꯄꯥꯒꯨꯝꯂꯕ, ꯀꯔꯤ ꯋꯥꯐꯝ ꯑꯣꯏꯔꯕꯅꯣ? ꯅꯆꯥꯗ ꯀꯔꯤꯁꯨ ꯆꯤꯡꯅꯕ ꯂꯩꯇꯅ ꯇꯥꯛꯄꯤꯌꯨ꯫ ꯑꯩꯍꯥꯛ ꯄꯂꯦꯝꯕꯨ ꯍꯥꯠꯈꯤꯕꯁꯤꯡ ꯑꯗꯨ ꯂꯦꯝꯅ ꯊꯥꯔꯣꯏ꯫" ꯃꯤꯌꯥꯏ ꯆꯜꯂꯕ ꯅꯨꯄꯥ ꯑꯗꯨꯅ ꯃꯣꯃꯣꯟ ꯅꯣꯛꯇꯨꯅ ꯃꯈꯥ ꯇꯥꯅ ꯍꯥꯏꯔꯛꯂꯝꯃꯤ, "ꯃꯖꯥ ꯏꯕꯨꯡꯉꯣ, ꯅꯍꯥꯛꯀꯤ ꯄꯂꯦꯝ ꯂꯩꯃꯔꯦꯟꯕꯤ ꯃꯍꯥꯛꯄꯨ ꯌꯥꯏꯕꯤ ꯊꯋꯥꯏ ꯂꯧꯈꯤꯕ ꯂꯝꯍꯨꯏꯁꯤꯡ ꯑꯗꯨ ꯏꯆꯝ ꯆꯝꯕꯗꯤ ꯅꯠꯇꯦꯗꯣ꯫ ꯃꯗꯨ ꯑꯩꯍꯥꯛꯀꯤ ꯏꯅꯥꯏꯅꯤ꯫" ꯃꯁꯤ ꯍꯦꯛ ꯍꯥꯏꯔꯛꯄ ꯃꯇꯝ ꯑꯗꯨꯗ ꯃꯖꯥ ꯏꯕꯨꯡꯉꯣ ꯈꯪꯍꯧꯗꯅ ꯈꯪꯁꯥꯎ ꯁꯥꯎꯔꯛꯇꯨꯅ ꯃꯤꯌꯥꯏ ꯆꯜꯂꯕ ꯅꯨꯄꯥ ꯑꯗꯨꯒꯤ ꯃꯉꯛꯁꯝ ꯄꯥꯏꯗꯨꯅ ꯍꯪꯂꯛꯂꯝꯃꯤ, "ꯀꯔꯤ ꯍꯥꯏꯕ? ꯃꯗꯨ ꯅꯍꯥꯛꯀꯤ ꯅꯅꯥꯏꯅꯤ ꯍꯥꯏꯕ? ꯍꯥꯏꯌꯨ, ꯃꯍꯥꯛ ꯀꯗꯥꯏꯗ ꯂꯩ? ꯍꯥꯏꯌꯨ! ꯃꯗꯨ ꯅꯠꯇ꯭ꯔꯕꯗꯤ ꯈꯧꯔꯤ ꯆꯔꯃꯁꯦ ꯆꯞꯈꯥꯏꯗꯨꯅ ꯅꯍꯥꯛꯀꯤ ꯌꯥꯏꯕꯤ ꯊꯋꯥꯏ ꯂꯧꯔꯒꯦꯗꯣ꯫ ꯃꯖꯥ ꯏꯕꯨꯡꯉꯣ, ꯑꯃꯨꯛꯇ ꯇꯞꯊꯕꯤꯈꯣ꯫ ꯅꯅꯥꯏꯒꯤ ꯋꯥꯐꯝ ꯑꯁꯦ ꯑꯃꯨꯛꯇ ꯍꯥꯟꯅ ꯇꯥꯕꯤꯈꯣ꯫ ꯑꯩꯍꯥꯛꯀꯤ ꯆꯔꯝꯗ ꯃꯦꯠꯂꯤꯕ ꯑꯁꯦ ꯍꯥꯟꯅ ꯑꯃꯨꯛꯇ ꯊꯥꯗꯣꯛꯄꯤꯌꯨ꯫ ꯃꯇꯧ ꯑꯗꯨꯗ ꯃꯖꯥ ꯏꯕꯨꯡꯉꯣ ꯃꯍꯥꯛꯅ ꯇꯞꯅ ꯊꯥꯗꯣꯔꯛꯂꯝꯃꯤ꯫ ꯃꯤꯌꯥꯏ ꯆꯜꯂꯕ ꯅꯨꯄꯥ ꯑꯗꯨꯅ ꯃꯈꯥ ꯇꯥꯅ ꯍꯥꯏꯔꯛꯂꯝꯃꯤ꯫ ꯃꯖꯥ ꯏꯕꯨꯡꯉꯣ, ꯃꯍꯥꯛ ꯑꯇꯩ ꯀꯅꯥꯁꯨ ꯅꯠꯇꯦ꯫ ꯅꯣꯡꯃ ꯅꯍꯥꯛꯅ ꯑꯉꯥꯡ ꯑꯣꯏꯔꯤꯉꯩ ꯃꯇꯝꯗ ꯅꯍꯥꯛꯀꯤ ꯑꯅꯥ ꯂꯥꯌꯦꯡꯂꯝꯕ ꯑꯃꯥꯏꯕ ꯌꯥꯏꯔꯦꯜ ꯂꯥꯛꯄ ꯃꯍꯥꯛꯅꯤ꯫ ꯃꯍꯥꯛ ꯑꯁꯤ ꯃꯇꯝ ꯑꯃꯗ ꯑꯩꯍꯥꯛꯀꯤꯗꯤ ꯑꯆꯥꯟꯕ ꯏꯅꯥꯏ ꯑꯣꯏꯔꯝꯃꯤꯗꯣ꯫ ꯑꯩꯍꯥꯛꯀꯤ ꯍꯩꯖꯕ ꯄꯨꯝꯕ ꯃꯐꯝꯗ ꯇꯥꯛꯄꯤꯈꯤ, ꯇꯝꯕꯤꯈꯤ꯫ ꯑꯗꯨꯕꯨ ꯃꯍꯥꯛꯀꯤ ꯋꯥꯈꯜ ꯑꯗꯨ ꯀꯔꯤꯒꯨꯝꯕ ꯐꯠꯇ꯭ꯔꯕ ꯀꯂꯛ ꯃꯤꯍꯧꯕ ꯑꯃꯅ ꯃꯁꯥ ꯄꯨꯝꯕ ꯂꯥꯡꯒꯣꯏ ꯆꯟꯈꯤꯗꯨꯅ ꯏꯅꯤꯡꯊꯧ ꯑꯃꯗꯤ ꯂꯩꯃꯔꯦꯟꯕꯤ ꯃꯍꯥꯛꯀꯤ ꯄꯨꯟꯁꯤꯕꯨ ꯃꯥꯡꯍꯟꯗꯨꯅ ꯅꯔꯟ ꯅꯊꯨꯝ ꯄꯨꯝꯕ ꯃꯍꯥꯛꯅ ꯂꯧꯁꯤꯟꯅꯕ ꯁꯔꯧ ꯁꯤꯟꯈꯤꯕꯅꯤ꯫ ꯋꯥꯐꯝꯁꯤꯡ ꯑꯗꯨ ꯇꯥꯔꯨꯕꯗ ꯃꯖꯥ ꯏꯕꯨꯡꯉꯣ ꯃꯍꯥꯛ ꯂꯃꯟ ꯈꯨꯝꯅꯤꯡꯕꯒꯤ ꯃꯌꯥꯏꯅ ꯃꯁꯥꯗ ꯑꯐ ꯐꯠꯇ ꯀꯔꯤꯁꯨ ꯈꯟꯊꯕ ꯇꯧꯗꯅ ꯃꯈꯥ ꯇꯥꯅ ꯍꯥꯏꯔꯛꯂꯝꯃꯤ, "ꯍꯦ ꯄꯟꯊꯧꯒꯨꯝꯂꯕ, ꯉꯁꯤꯗꯒꯤ ꯅꯍꯥꯛꯄꯨ ꯑꯩꯍꯥꯛꯀꯤ ꯑꯣꯖꯥꯃꯛꯅꯤ ꯈꯟꯖꯔꯒꯦ, ꯑꯣꯖꯥ ꯍꯥꯏꯅ ꯍꯦꯛꯇ ꯀꯧꯖꯔꯒꯦ꯫ ꯅꯅꯥꯏꯗ ꯃꯍꯩ ꯑꯃꯇꯪꯗꯤ ꯇꯥꯛꯄꯤꯌꯨ꯫ ꯂꯝꯍꯨꯏ ꯑꯣꯟꯕ ꯉꯝꯕꯒꯤ ꯃꯍꯩ ꯑꯗꯨ ꯏꯐꯝꯗ ꯄꯤꯕꯤꯗꯨꯅ ꯐꯠꯇ꯭ꯔꯕ ꯌꯥꯏꯔꯦꯜ ꯂꯥꯛꯄ ꯃꯍꯥꯛꯄꯨ ꯌꯥꯏꯕꯤ ꯊꯋꯥꯏ ꯂꯧꯖꯒꯦ꯫ ꯃꯗꯨꯅ ꯄꯂꯦꯝ ꯏꯃꯥꯒꯤ ꯂꯃꯟ ꯈꯨꯝꯕ ꯁꯛꯆꯒꯦ꯫" ꯑꯁꯨꯝꯅ ꯅꯨꯃꯤꯠ ꯑꯁꯤꯗꯒꯤ ꯍꯧꯅ ꯃꯖꯥ ꯏꯕꯨꯡꯉꯣ ꯃꯍꯥꯛꯄꯨ ꯃꯍꯩ ꯃꯁꯤꯡ ꯀꯌꯥ ꯑꯃ ꯇꯝꯕꯤꯔꯝꯃꯤ꯫ ꯂꯝꯍꯨꯏ ꯑꯣꯟꯕ ꯉꯝꯕꯒꯤ ꯃꯍꯩ ꯄꯨꯝꯕꯁꯨ ꯇꯝꯕꯤꯕꯇ ꯅꯠꯇꯅ, ꯑꯃꯥꯏꯕ ꯁꯥꯕ ꯌꯥꯏꯔꯦꯜ ꯂꯥꯛꯄ ꯃꯍꯥꯛꯀꯤ ꯇꯧꯕ ꯉꯝꯕ ꯄꯨꯝꯕꯁꯨ ꯇꯥꯛꯄꯤꯔꯝꯃꯤ꯫ ꯑꯁꯨꯝꯅ ꯍꯧꯈ꯭ꯔꯕ ꯄꯨꯝꯕ ꯂꯝꯍꯨꯏ ꯑꯗꯨꯅ ꯁꯥꯗꯥꯟꯕ ꯅꯨꯄꯥ ꯑꯗꯨꯗ ꯋꯥꯔꯤ ꯂꯤꯔꯕ ꯃꯇꯝ ꯑꯗꯨꯗꯗꯤ ꯍꯧꯖꯤꯛꯇꯤ ꯁꯥꯗꯥꯟꯕ ꯅꯨꯄꯥ ꯑꯗꯨ ꯋꯥꯈꯜ ꯇꯥꯔꯛꯂꯝꯃꯤ꯫ ꯆꯨꯝꯃꯤ꯫ ꯉꯁꯤꯗꯒꯤꯅ ꯊꯥ ꯑꯃꯃꯨꯛꯀꯤ ꯃꯃꯥꯡ ꯃꯇꯝꯗ ꯁꯅꯥ ꯀꯣꯅꯨꯡꯗꯒꯤ ꯃꯖꯥꯏꯕꯨꯡꯉꯣ ꯅꯍꯥꯛꯄꯨ ꯃꯥꯡꯈꯤ ꯍꯥꯏꯗꯨꯅ ꯂꯩꯕꯥꯛ ꯁꯤꯟꯕ ꯊꯨꯡꯅ ꯄꯥꯎ ꯈꯪꯍꯟꯈꯤ꯫ ꯍꯧꯖꯤꯛꯇꯤ ꯃꯖꯥꯏꯕꯨꯡꯉꯣ ꯅꯍꯥꯛꯀꯤꯗꯃꯛꯇ ꯅꯅꯥꯏ ꯑꯩꯍꯥꯛꯅ ꯑꯉꯝꯕ ꯊꯥꯛꯇ ꯍꯣꯠꯅꯖꯗꯨꯅ ꯃꯇꯦꯡ ꯁꯣꯏꯗꯅ ꯄꯥꯡꯖꯒꯦ꯫ ꯃꯈꯣꯏ ꯑꯅꯤꯅ ꯑꯗꯨꯝꯅ ꯋꯥꯔꯤ ꯁꯥꯔꯤꯉꯩ ꯑꯗꯨꯗ ꯃꯖꯥꯏꯕꯨꯡꯉꯣ ꯃꯍꯥꯛꯀꯤ ꯑꯣꯖꯥ ꯑꯍꯜ ꯑꯣꯏꯔꯕ ꯑꯗꯨ ꯃꯐꯝ ꯑꯗꯨꯗ ꯌꯧꯔꯛꯂꯝꯃꯤ꯫ ꯂꯝꯍꯨꯏ ꯑꯗꯨꯅ ꯃꯁꯛ ꯇꯥꯛꯂꯗꯨꯅ ꯃꯈꯣꯏ ꯑꯅꯤꯁꯨ ꯃꯁꯛ ꯈꯪꯅꯔꯝꯃꯤ꯫ ꯂꯝꯍꯨꯏ ꯑꯗꯨꯒꯤ ꯑꯁꯣꯛꯄ ꯃꯁꯥꯁꯤꯡ ꯑꯗꯨꯕꯨ ꯍꯤꯗꯥꯛ ꯁꯦꯝꯗꯨꯅ ꯊꯣꯝꯕꯤꯔꯗꯨꯅ ꯌꯦꯡꯕꯤꯔꯝꯃꯤ꯫ ꯅꯣꯡꯉꯥꯜꯂꯕꯗ ꯈꯨꯜ ꯂꯩꯕꯥꯛ ꯑꯗꯨꯗ ꯃꯍꯧꯁꯥꯒ ꯃꯥꯟꯅꯗꯕ ꯃꯑꯣꯡ ꯃꯇꯧ ꯀꯔꯤꯒꯨꯝꯕ ꯈꯔ ꯊꯣꯛꯂꯝꯃꯤ꯫ ꯋꯥꯐꯝ ꯄꯨꯝꯕ ꯁꯅꯥ ꯀꯣꯅꯨꯡꯗ ꯅꯤꯡꯊꯧꯒꯤ ꯃꯐꯝꯗ ꯃꯅꯥꯏ ꯑꯃꯅ ꯑꯁꯨꯝꯅ ꯍꯪꯒꯠꯂꯝꯃꯤ꯫ "ꯏꯅꯤꯡꯊꯧ, ꯉꯁꯤꯗꯤ ꯀꯔꯤꯒꯨꯝꯕ ꯑꯉꯛꯄ ꯊꯧꯑꯣꯡ ꯈꯔ ꯈꯨꯜ ꯂꯩꯕꯥꯛ ꯑꯁꯤꯗ ꯊꯣꯛꯂꯔꯦ꯫ ꯃꯗꯨꯗꯤ ꯈꯨꯟꯖꯥꯁꯤꯡꯅ ꯃꯁꯥ ꯃꯁꯥꯒꯤ ꯂꯣꯏꯖꯕ ꯁꯥ ꯁꯟ ꯄꯨꯝꯕ ꯊꯋꯥꯏ ꯃꯥꯡꯗꯨꯅ ꯂꯩꯔꯝꯂꯦ꯫ ꯃꯇꯧ ꯀꯔꯝꯅ ꯊꯣꯛꯂꯤꯕ ꯊꯧꯗꯣꯛꯅꯣ ꯍꯥꯏꯕꯗꯣ ꯀꯅꯥꯒꯨꯝꯕ ꯑꯃꯠꯇꯅ ꯈꯪꯖꯍꯧꯗ꯭ꯔꯦ꯫" ꯋꯥꯐꯝ ꯑꯗꯨ ꯇꯥꯕꯗ ꯅꯤꯡꯊꯧ ꯑꯗꯨ ꯃꯥꯏꯊꯣꯡꯗ ꯈꯔ ꯈꯖꯤꯛ ꯅꯤꯡꯁꯥ ꯊꯤꯗꯨꯅ ꯃꯈꯥ ꯇꯥꯅ ꯍꯥꯏꯔꯛꯂꯝꯃꯤ꯫ "ꯍꯧꯖꯤꯛꯃꯛ ꯑꯩꯍꯥꯛ ꯆꯠꯇꯨꯅ ꯌꯦꯡꯂꯒꯦ꯫ ꯅꯈꯣꯏ ꯈꯔ ꯁꯦꯝ ꯁꯥꯎ꯫" "ꯐꯒꯅꯤ ꯏꯅꯤꯡꯊꯧ, ꯅꯅꯥꯏ ꯑꯩꯈꯣꯏ ꯊꯧꯔꯥꯡ ꯄꯨꯝꯕ ꯇꯧꯖꯔꯦ꯫" ꯑꯁꯤ ꯍꯥꯏꯗꯨꯅ ꯅꯤꯡꯊꯧ ꯃꯁꯥꯃꯛ ꯃꯅꯥꯏꯁꯤꯡꯒ ꯄꯨꯟꯅ ꯁꯅꯥ ꯈꯣꯡꯗꯣꯏꯔꯛꯇꯨꯅ ꯊꯣꯛꯂꯤꯕ ꯄꯨꯝꯕ ꯁꯅꯥ ꯃꯤꯠꯌꯦꯡ ꯇꯥꯔꯝꯃꯤ꯫ ꯑꯣꯏꯔꯝꯂꯤꯕ ꯐꯤꯕꯝꯁꯤꯡ ꯑꯗꯨꯗ ꯅꯤꯡꯊꯧ ꯑꯗꯨ ꯌꯥꯝꯅ ꯉꯛꯂꯝꯃꯤ꯫ ꯑꯗꯨꯒ ꯁꯅꯥ ꯌꯥꯊꯪ ꯑꯃꯈꯛ ꯇꯥꯎꯊꯔꯛꯂꯝꯃꯤ꯫ "ꯅꯈꯣꯏ ꯈꯔ ꯈꯨꯜ ꯑꯁꯤꯗ ꯑꯍꯤꯡ ꯃꯤꯡꯁꯦꯜ ꯈꯥꯡꯂꯗꯨꯅ ꯀꯅꯥꯅ ꯃꯇꯧ ꯀꯝꯗꯧꯅ ꯊꯣꯛꯍꯜꯂꯤꯕ ꯊꯧꯗꯣꯛꯅꯣ ꯍꯥꯏꯕꯗꯣ ꯃꯔꯤꯛ ꯆꯨꯝꯅ ꯈꯪꯗꯣꯛꯅꯕ ꯍꯣꯠꯅꯒꯗꯕꯅꯤꯀꯣ꯫" "ꯐꯒꯅꯤ ꯏꯅꯤꯡꯊꯧ, ꯅꯅꯥꯏ ꯑꯩꯈꯣꯏ ꯍꯣꯠꯅꯖꯒꯦ꯫" ꯅꯨꯃꯤꯠ ꯑꯁꯤꯗꯒꯤ ꯍꯧꯅ ꯅꯤꯡꯊꯧꯒꯤ ꯃꯅꯥꯏ ꯈꯔꯅ ꯃꯈꯨꯠ ꯆꯥꯕ ꯈꯨꯠꯁꯨ ꯈꯨꯠꯂꯥꯏ ꯀꯌꯥ ꯄꯥꯏꯅꯗꯨꯅ ꯂꯩꯕꯥꯛ ꯈꯨꯜ ꯑꯗꯨꯗ ꯑꯍꯤꯡ ꯃꯤꯡꯁꯦꯜ ꯈꯥꯡꯗꯨꯅ ꯌꯥꯝꯅ ꯀꯨꯞꯅ ꯃꯨꯟꯅ ꯌꯦꯡꯁꯤꯜꯂꯝꯃꯤ꯫ ꯑꯊꯦꯡꯕ ꯑꯍꯤꯡꯒꯤ ꯃꯇꯝ ꯑꯗꯨꯗ ꯂꯝꯍꯨꯏ ꯈꯔ ꯈꯨꯜ ꯑꯗꯣꯝꯗ ꯀꯨꯝꯊꯔꯛꯂꯝꯃꯤ꯫ ꯂꯝꯍꯨꯏꯁꯤꯡ ꯑꯗꯨꯅ ꯇꯨꯃꯤꯟꯅ ꯈꯨꯜ ꯑꯗꯨꯗ ꯂꯥꯟꯗꯥꯔꯛꯂꯝꯃꯤ꯫ ꯌꯨꯝꯗ ꯌꯣꯛꯆꯕ ꯁꯥ ꯁꯟ, ꯌꯦꯟ ꯉꯥꯅꯨ ꯀꯌꯥ ꯂꯥꯛ ꯂꯥꯛꯇꯨꯅ ꯆꯥꯔꯝꯃꯤ꯫ ꯃꯇꯧ ꯑꯗꯨꯗ ꯇꯥꯎꯕ ꯍꯨꯏꯁꯤꯡꯅ ꯂꯥꯛꯅ ꯂꯥꯛꯅ ꯈꯣꯡꯂꯗꯨꯅ ꯂꯝꯍꯨꯏꯁꯤꯡ ꯑꯗꯨꯗ ꯃꯥꯌꯣꯛ ꯌꯥꯔꯝꯃꯤ꯫ ꯃꯈꯣꯜꯁꯤꯡ ꯑꯗꯨ ꯇꯥꯕꯗ ꯅꯤꯡꯊꯧꯒꯤ ꯃꯅꯥꯏꯁꯤꯡ ꯑꯗꯨꯗꯤ ꯃꯤꯀꯨꯞ ꯅꯥꯍꯨꯝꯁꯤꯡꯅ ꯃꯈꯨꯠꯇ ꯄꯥꯏꯅꯔꯤꯕ ꯈꯨꯠꯂꯥꯏꯁꯤꯡ ꯑꯗꯨꯅ ꯂꯝꯍꯨꯏꯁꯤꯡ ꯑꯗꯨꯒꯤ ꯃꯊꯛꯇ ꯂꯥꯟꯗꯥꯔꯝꯃꯤ꯫ "ꯑꯉꯝꯕ ꯁꯥ, ꯂꯝꯍꯨꯏ ꯉꯥꯛꯇꯅꯤ ꯈꯨꯜ ꯑꯁꯤꯗ ꯆꯪꯂꯛꯂꯤꯕ ꯑꯁꯦ꯫ ꯂꯝꯍꯨꯏ ꯄꯨꯝꯕ ꯌꯥꯏꯕꯤ ꯊꯋꯥꯏ ꯂꯧꯔꯁꯦ!" ꯑꯁꯨꯝꯅ ꯂꯥꯎ ꯈꯣꯡꯂꯗꯨꯅ ꯈꯨꯜ ꯑꯗꯨꯗ ꯑꯍꯤꯡ ꯑꯗꯨꯃ ꯑꯀꯟꯕ ꯃꯑꯣꯡꯗ ꯂꯥꯟ ꯁꯣꯛꯅꯕꯁꯤ ꯃꯉꯥꯏꯔꯝꯃꯤ꯫ ꯃꯈꯣꯜꯁꯤꯡ ꯑꯗꯨ ꯇꯥꯕꯗ ꯌꯥꯝꯅ ꯀꯤꯔꯕ ꯈꯨꯟꯖꯥ ꯈꯔꯗꯤ ꯌꯨꯝ ꯃꯅꯨꯡꯗ ꯊꯣꯡ ꯆꯦꯠꯅ ꯂꯣꯟꯁꯤꯜꯂꯗꯨꯅ ꯈꯥꯡꯅꯔꯝꯃꯤ꯫ "ꯍꯥꯏ ꯅꯨꯄꯥ, ꯀꯗꯥꯏꯗꯅꯣ ꯅꯍꯥꯛꯄꯨ? ꯃꯄꯥꯟ ꯂꯥꯡꯗ ꯂꯝꯍꯨꯏ ꯂꯥꯛꯂꯦ ꯍꯥꯏꯗꯨꯅ ꯃꯍꯩ ꯂꯥꯡꯅꯔꯤꯕ ꯑꯁꯤꯕꯨ ꯅꯍꯥꯛꯄꯨ ꯇꯥꯗ꯭ꯔꯕ꯭ꯔꯣ? ꯊꯣꯛꯈꯤꯅꯨ ꯍꯥꯏꯕꯅꯤ!" ꯑꯁꯤ ꯍꯥꯏꯗꯨꯅ ꯃꯄꯨꯔꯣꯏꯕ ꯑꯗꯨꯕꯨ ꯈꯥꯝꯖꯤꯜꯂꯝꯃꯤ꯫ "ꯃꯁꯤꯒꯤ ꯅꯨꯄꯤꯁꯦ, ꯑꯩꯍꯥꯛ ꯃꯄꯥꯟ ꯂꯥꯡꯗ ꯊꯣꯛꯀꯦ ꯍꯥꯏꯕ ꯅꯠꯇꯦꯅꯦꯍꯦ꯫ ꯊꯣꯡꯒꯤ ꯄꯣꯔꯣꯜꯁꯦ ꯆꯦꯠꯅ ꯑꯃꯨꯛꯇ ꯂꯣꯟꯁꯤꯜꯂꯨꯒꯦ ꯇꯧꯔꯒ꯫ ꯊꯥꯗꯣꯛꯑꯣꯁꯦ!" ꯑꯁꯤ ꯍꯥꯏꯗꯨꯅ ꯅꯨꯄꯥ ꯑꯗꯨ ꯊꯣꯡꯒꯤ ꯄꯣꯔꯣꯜ ꯑꯗꯨ ꯌꯥꯝꯅ ꯆꯦꯠꯅ ꯂꯣꯟꯁꯤꯜꯂꯝꯃꯤ꯫ ꯃꯄꯥꯟ ꯂꯥꯡꯗ ꯅꯤꯡꯊꯧꯒꯤ ꯃꯅꯥꯏ ꯀꯌꯥꯁꯤꯡ ꯑꯗꯨ ꯂꯝꯍꯨꯏꯁꯤꯡ ꯑꯗꯨꯒ ꯑꯀꯟꯕ ꯃꯑꯣꯡꯗ ꯃꯥꯌꯣꯛꯅꯕ ꯃꯇꯝꯗ ꯏꯍꯤꯡ ꯅꯥꯍꯤꯡ ꯁꯥꯕꯁꯨ ꯑꯗꯨꯃꯛ ꯌꯥꯎꯔꯝꯃꯤ꯫ ꯂꯝꯍꯨꯏ, ꯃꯁꯤꯒꯤ ꯂꯝꯍꯨꯏꯁꯦ ꯊꯥꯗꯣꯛꯎ ꯍꯥꯏꯕꯅꯦ꯫ ꯊꯥꯗꯣꯛꯎ ꯌꯥꯗ꯭ꯔꯕꯅꯤꯅ ꯊꯥꯡꯁꯥꯡ ꯑꯁꯤꯅ ꯂꯨꯔꯦꯜ ꯀꯛꯄ ꯇꯥꯔꯦꯗꯣ꯫ ꯍꯣꯏ, ꯌꯥ, ꯌꯥ! ꯈꯪꯕ꯭ꯔꯗꯣ? ꯃꯤ ꯎꯁꯤꯠꯇꯕꯗꯤ ꯊꯋꯥꯏ ꯃꯥꯡꯕ ꯇꯥꯕ꯫ ꯑꯁꯤ ꯍꯥꯏꯗꯨꯅ ꯅꯤꯡꯊꯧꯒꯤ ꯃꯅꯥꯏ ꯑꯗꯨ ꯍꯔꯥꯎꯗꯨꯅ ꯂꯩꯔꯤꯉꯩ ꯑꯗꯨꯗ ꯅꯥꯀꯜ ꯑꯃꯗꯒꯤ ꯌꯥꯝꯅ ꯁꯥꯊꯤꯔꯕ ꯂꯝꯍꯨꯏ ꯑꯆꯧꯕ ꯑꯃꯅ ꯉꯪꯂꯗꯨꯅ ꯆꯣꯡꯊꯣꯔꯛꯇꯨꯅ ꯅꯤꯡꯊꯧꯒꯤ ꯃꯅꯥꯏ ꯑꯗꯨꯕꯨ ꯂꯨꯁꯝꯗ ꯂꯥꯛꯂꯝꯃꯤ꯫ ꯑꯁꯨꯝꯅ ꯂꯩꯕꯥꯛ ꯈꯨꯜ ꯑꯁꯤꯗ ꯂꯝꯍꯨꯏ ꯀꯌꯥꯁꯤꯡꯅ ꯂꯥꯟꯗꯥꯔꯛꯂꯦ ꯍꯥꯏꯕ ꯄꯥꯎ ꯑꯗꯨ ꯅꯤꯡꯊꯧꯒꯤ ꯅꯥꯀꯣꯡꯗ ꯇꯥꯔꯗꯨꯅ ꯃꯍꯥꯛ ꯃꯩ ꯍꯧꯅ ꯁꯥꯎꯔꯛꯂꯝꯃꯤ꯫ "ꯏꯌꯥ, ꯀꯔꯤ ꯍꯥꯏꯕ? ꯂꯝꯍꯨꯏ ꯄꯨꯝꯕ ꯇꯨꯝꯅ ꯌꯥꯏꯕꯤ ꯊꯋꯥꯏ ꯂꯧꯒꯗꯕꯅꯤ꯫ ꯃꯈꯣꯏꯅꯅꯤ ꯂꯩꯃꯔꯦꯟꯕꯤ ꯃꯍꯥꯛꯀꯤ ꯌꯥꯏꯕꯤ ꯊꯋꯥꯏ ꯂꯧꯈꯤꯕ ꯑꯗꯨ꯫" ꯃꯗꯨꯗꯒꯤ ꯅꯤꯡꯊꯧ ꯃꯍꯥꯛ ꯁꯥꯐꯤ ꯂꯥꯟꯐꯤ ꯁꯦꯠꯆꯤꯜꯂꯝꯃꯤ꯫ ꯃꯈꯨꯠꯇ ꯊꯥꯡꯁꯥꯡ ꯄꯥꯏꯔꯗꯨꯅ ꯂꯥꯟꯒꯤꯗꯃꯛꯇ ꯃꯁꯥꯃꯛ ꯈꯣꯡꯗꯣꯏꯔꯝꯃꯤ꯫ ꯑꯍꯤꯡ ꯑꯗꯨꯗ ꯈꯨꯟꯖꯥ ꯄꯨꯝꯕ ꯀꯥꯏ ꯀꯥꯏꯗꯨꯅ ꯆꯦꯟꯅꯔꯝꯃꯤ꯫ ꯈꯨꯟꯇꯥꯛ ꯂꯥꯟꯁꯤꯕ ꯍꯥꯏꯕꯗꯨ ꯃꯤꯀꯨꯞ ꯑꯁꯤꯗ ꯑꯣꯏꯔꯝꯃꯤ꯫ ꯂꯩꯔꯤꯛ ꯃꯍꯥꯛꯁꯨ ꯑꯁꯣꯝꯗ ꯈꯨꯟꯖꯥꯁꯤꯡꯅ ꯃꯔꯥꯡ ꯃꯔꯥꯡ ꯇꯧꯔꯛꯄ ꯑꯗꯨ ꯇꯥꯕꯗ ꯃꯍꯥꯛꯀꯤ ꯄꯟꯊꯧꯕꯨ ꯍꯧꯗꯣꯛꯂꯝꯃꯤ꯫ "ꯄꯟꯊꯧ, ꯄꯟꯊꯧ, ꯁꯦ, ꯃꯤꯠ ꯑꯃꯨꯛꯇ ꯄꯥꯡꯉꯣ꯫ ꯈꯨꯜ ꯑꯁꯤꯗ ꯀꯔꯤꯒꯨꯝꯕ ꯏꯔꯥꯡ ꯑꯃ ꯊꯣꯛꯂꯦ ꯍꯥꯏꯗꯨꯅꯅꯦ, ꯃꯄꯥꯟ ꯂꯥꯡꯗ ꯌꯥꯝꯅ ꯀꯟꯅ ꯂꯥꯡꯂꯦ꯫ ꯁꯦ, ꯄꯟꯊꯧ, ꯑꯃꯨꯛꯇ ꯍꯧꯒꯠꯂꯣ꯫" ꯑꯁꯤ ꯍꯥꯏꯗꯨꯅ ꯃꯁꯥ ꯅꯣꯝꯗꯨꯅ ꯍꯧꯗꯣꯛꯄ ꯃꯇꯝꯗ ꯄꯟꯊꯧ ꯆꯥꯎꯔꯦꯜ ꯃꯍꯥꯛ ꯃꯤꯀꯞ ꯊꯣꯔꯛꯂꯝꯃꯤ꯫ ꯃꯍꯥꯛꯁꯨ ꯈꯪꯂꯦ, ꯂꯩꯕꯥꯛ ꯈꯨꯜ ꯑꯁꯤꯗ ꯑꯆꯧꯕ ꯏꯔꯥꯡ ꯑꯃ ꯊꯣꯛꯂꯦ ꯍꯥꯏꯕ꯫ ꯈꯨꯜ ꯑꯁꯤꯗ ꯂꯝꯍꯨꯏ ꯀꯌꯥꯅ ꯂꯥꯟꯗꯥꯔꯛꯇꯨꯅ ꯈꯨꯟꯖꯥ ꯄꯨꯝꯕꯁꯨ ꯌꯥꯏꯕꯤ ꯊꯋꯥꯏ ꯂꯧꯕ ꯍꯧꯔꯛꯂꯝꯃꯤ꯫ ꯃꯗꯨꯗꯒꯤ ꯃꯄꯥ ꯃꯆꯥꯗꯨ ꯄꯣꯠꯌꯣꯝ ꯌꯣꯝꯁꯤꯜꯂꯗꯨꯅ ꯃꯍꯩ ꯃꯍꯩ ꯆꯦꯟꯅꯕ ꯑꯗꯣꯝꯗ ꯆꯦꯟꯕ ꯌꯥꯎꯔꯝꯃꯤ꯫ "ꯂꯩꯔꯤꯛ!" ꯑꯁꯨꯛ ꯀꯨꯏꯔꯕ ꯃꯇꯝ ꯑꯁꯤꯗ ꯀꯨꯏꯅ ꯇꯥꯔꯨꯗ꯭ꯔꯕ ꯈꯣꯟꯖꯦꯜ ꯑꯃꯈꯛ ꯈꯪꯍꯧꯗꯅ ꯇꯥꯔꯛꯄ ꯑꯗꯨꯗ ꯂꯩꯔꯤꯛ ꯃꯅꯤꯡ ꯂꯩꯊꯣꯛꯇꯨꯅ ꯌꯦꯡꯂꯛꯂꯝꯃꯤ꯫ ꯂꯩꯔꯤꯛꯀꯤ ꯃꯇꯨꯡꯗ ꯌꯥꯝꯅ ꯋꯥꯡ ꯆꯥꯎꯔꯕ ꯂꯝꯍꯨꯏ ꯑꯃꯈꯛ ꯂꯦꯞꯇꯨꯅ ꯂꯩꯔꯝꯃꯤ꯫ ꯃꯇꯧ ꯑꯗꯨꯗ ꯂꯩꯔꯤꯛ ꯈꯪꯄ꯭ꯔꯦꯛ ꯈꯪꯂꯝꯃꯤ꯫ ꯆꯥꯎꯔꯦꯜꯅ ꯃꯃꯣꯝ ꯃꯍꯥꯛꯄꯨ ꯃꯈꯨꯠ ꯈꯨꯗꯥꯡ ꯄꯥꯏꯗꯨꯅ ꯆꯤꯡꯅꯕ ꯍꯣꯠꯅꯩ꯫ "ꯏꯃꯣꯝ, ꯃꯥꯏꯀꯩ ꯑꯁꯣꯝꯗ ꯆꯦꯜꯍꯧꯔꯁꯤ, ꯂꯥꯛꯂꯣ ꯍꯥꯏꯕꯅꯦ ꯅꯍꯥꯛꯄꯨ꯫" ꯅꯥꯀꯟ ꯑꯃꯔꯣꯝꯗꯒꯤ ꯂꯝꯍꯨꯏ ꯑꯃꯈꯛ ꯂꯩꯔꯤꯛ ꯃꯄꯥ ꯃꯆꯥ ꯇꯝꯅ ꯆꯣꯡꯁꯤꯜꯂꯛꯂꯝꯃꯤ꯫ ꯃꯇꯧ ꯑꯗꯨꯗ ꯆꯥꯎꯔꯕ ꯂꯝꯍꯨꯏ ꯑꯗꯨꯅ ꯆꯣꯡꯁꯤꯜꯂꯗꯨꯅ ꯂꯝꯍꯨꯏ ꯑꯗꯨꯒ ꯃꯥꯌꯣꯛ ꯌꯥꯔꯝꯃꯤ꯫ ꯂꯝꯍꯨꯏ ꯑꯗꯨꯕꯨ ꯌꯥꯏꯕꯤ ꯊꯋꯥꯏ ꯂꯧꯔꯝꯃꯤ꯫ ꯃꯇꯧ ꯑꯗꯨꯗ ꯂꯩꯔꯤꯛꯇꯤ ꯄꯥꯈꯠꯄ ꯑꯃꯗꯤ ꯑꯉꯛꯄꯁꯨ ꯐꯥꯎꯔꯝꯃꯤ꯫ ꯆꯥꯎꯔꯕ ꯂꯝꯍꯨꯏ ꯑꯗꯨꯅ ꯃꯆꯤꯟꯗ ꯏꯍꯤꯡ ꯅꯥꯍꯤꯡ ꯇꯩꯕ ꯃꯈꯩ ꯂꯩꯔꯤꯛꯇ ꯃꯃꯥꯏ ꯑꯣꯟꯁꯤꯟꯗꯨꯅ ꯑꯃꯨꯛꯀꯁꯨ ꯇꯥꯏꯕꯪ ꯃꯤꯔꯣꯜꯗ ꯑꯁꯨꯝꯅ ꯍꯥꯏꯔꯛꯂꯝꯃꯤ꯫ "ꯂꯩꯔꯤꯛ, ꯑꯩꯍꯥꯛꯅꯤ, ꯀꯔꯤꯁꯨ ꯀꯤꯒꯅꯨ꯫ ꯅꯍꯥꯛꯄꯨ ꯑꯃꯗꯤ ꯈꯨꯟꯖꯥ ꯄꯨꯝꯕ ꯀꯟꯕ ꯂꯥꯛꯂꯕꯅꯤ꯫" ꯈꯣꯟꯖꯦꯜ ꯑꯗꯨ ꯇꯥꯕꯗ ꯂꯩꯔꯤꯛ ꯑꯃꯗꯤ ꯆꯥꯎꯔꯦꯜ ꯑꯉꯛꯄ ꯐꯪꯅ ꯉꯛꯂꯝꯃꯤ꯫ ꯑꯗꯨꯕꯨ ꯍꯥꯏꯔꯛꯂꯤꯕ ꯈꯣꯟꯖꯦꯜ ꯑꯗꯨꯗꯤ ꯃꯖꯥꯏꯕꯨꯡꯉꯣ ꯇꯣꯝꯊꯤꯜꯒꯤ ꯈꯣꯟꯖꯦꯜ ꯑꯗꯨ ꯑꯣꯏꯕꯗ ꯂꯩꯔꯤꯛꯅ ꯃꯈꯥ ꯇꯥꯅ ꯍꯪꯂꯛꯂꯝꯃꯤ, "ꯅꯍꯥꯛ?" ꯑꯁꯤ ꯍꯥꯏꯅ ꯃꯈꯥ ꯇꯥꯕ ꯅꯪꯗ꯭ꯔꯤꯉꯩ ꯑꯗꯨꯗ ꯃꯇꯨꯡꯂꯣꯝꯗꯒꯤ ꯑꯇꯣꯞꯄ ꯆꯥꯎꯔꯕ ꯂꯝꯍꯨꯏ ꯑꯃꯅ ꯆꯣꯡꯁꯤꯜꯂꯛꯇꯨꯅ ꯂꯩꯔꯤꯛꯀꯤ ꯊꯋꯥꯏ ꯀꯜꯂꯤꯕ ꯂꯝꯍꯨꯏ ꯑꯗꯨꯗ ꯆꯤꯛꯂꯝꯃꯤ꯫ ꯂꯝꯍꯨꯏ ꯑꯅꯤꯗꯨ ꯑꯀꯟꯕ ꯃꯑꯣꯡꯗ ꯆꯤꯈꯥꯏꯅꯔꯝꯃꯤ꯫ ꯅꯥꯀꯟ ꯑꯃꯔꯣꯝꯗ ꯉꯁꯥꯏ ꯃꯈꯩ ꯁꯥꯗꯥꯟꯕ ꯅꯨꯄꯥ ꯑꯗꯨ ꯃꯍꯥꯛꯁꯨ ꯃꯈꯨꯠꯇ ꯂꯤꯔꯨꯡ ꯇꯦꯟ ꯄꯥꯏꯗꯨꯅ ꯊꯣꯔꯛꯂꯒ ꯑꯇꯣꯞꯄ ꯂꯝꯍꯨꯏꯁꯤꯡ ꯑꯗꯨꯕꯨ ꯃꯊꯪ ꯃꯊꯪ ꯇꯦꯟ ꯀꯥꯞꯇꯨꯅ ꯍꯥꯠꯄ ꯍꯧꯔꯛꯂꯝꯃꯤ꯫ ꯅꯤꯡꯊꯧꯒꯤ ꯃꯅꯥꯏꯁꯤꯡ ꯑꯗꯨꯁꯨ ꯊꯧꯅꯥ ꯐꯅ ꯃꯈꯨꯠꯇ ꯄꯥꯏꯅꯔꯤꯕ ꯈꯨꯠꯂꯥꯏꯁꯤꯡ ꯑꯗꯨꯅ ꯂꯝꯍꯨꯏ ꯀꯌꯥꯁꯤꯡꯕꯨ ꯌꯥꯏꯕꯤ ꯊꯋꯥꯏ ꯂꯧꯔꯝꯃꯤ꯫ ꯃꯖꯥꯏꯕꯨꯡꯉꯣ ꯃꯍꯥꯛꯅ ꯑꯣꯟꯕ ꯂꯝꯍꯨꯏ ꯑꯗꯨꯒ ꯑꯃꯥꯏꯕ ꯁꯥꯕ ꯌꯥꯏꯔꯦꯜ ꯂꯥꯛꯄ ꯃꯍꯥꯛꯅ ꯑꯣꯟꯕ ꯂꯝꯍꯨꯏ ꯑꯗꯨꯒ ꯑꯀꯟꯕ ꯃꯑꯣꯡꯗ ꯃꯥꯌꯣꯛ ꯌꯥꯔꯝꯃꯤ꯫ ꯃꯈꯣꯏ ꯑꯅꯤꯃꯛ ꯃꯈꯣꯏꯒꯤ ꯂꯝꯍꯨꯏꯒꯤ ꯃꯔꯣꯜꯗ ꯑꯁꯨꯝꯅ ꯌꯥꯏꯔꯦꯜ ꯂꯥꯛꯄꯅ ꯍꯥꯏꯔꯛꯂꯝꯃꯤ, "ꯍꯦ ꯑꯉꯥꯡ, ꯅꯍꯥꯛꯅ ꯁꯤꯡꯅꯕꯒꯁꯨ ꯁꯥꯔꯤ꯫ ꯍꯧꯖꯤꯛꯇꯤ ꯅꯈꯣꯏꯒꯤ ꯈꯨꯜꯒꯤ ꯈꯨꯟꯖꯥ ꯄꯨꯝꯕ ꯑꯩꯍꯥꯛꯅ ꯉꯝꯅ ꯌꯥꯏꯕꯤ ꯊꯋꯥꯏ ꯂꯧꯔꯒꯅꯤ꯫ ꯅꯍꯥꯛꯄꯨ ꯄꯣꯛꯄꯤ ꯄꯂꯦꯝ ꯃꯍꯥꯛꯀꯤ ꯃꯇꯨꯡ ꯏꯟꯖꯔꯣ ꯅꯍꯥꯛꯁꯨ꯫" ꯃꯖꯥꯏꯕꯨꯡꯉꯣ ꯃꯍꯥꯛ ꯍꯥꯟꯅꯗꯒꯤ ꯍꯦꯟꯅ ꯍꯦꯟꯅ ꯁꯥꯎꯒꯠꯂꯛꯂꯝꯃꯤ꯫ "ꯌꯥ, ꯉꯁꯤꯗꯤ ꯅꯍꯥꯛ ꯑꯣꯏꯅ ꯌꯥꯏꯕꯤ ꯊꯋꯥꯏ ꯂꯧꯔꯒꯦꯗꯣ꯫ ꯑꯩꯍꯥꯛ ꯃꯖꯥꯏꯕꯨꯡꯉꯣ ꯇꯣꯝꯊꯤꯜꯅꯤ꯫ ꯍꯦ ꯑꯃꯥꯏꯕ ꯁꯥꯕ ꯌꯥꯏꯔꯦꯜ ꯂꯥꯛꯄ, ꯅꯍꯥꯛꯀꯤ ꯆꯦꯟꯐꯝ ꯂꯩꯇꯦꯗꯣ꯫ ꯅꯍꯥꯛ ꯌꯥꯏꯕꯤ ꯊꯋꯥꯏ ꯂꯧꯔꯒꯦ꯫" ꯑꯁꯤ ꯍꯥꯏꯗꯨꯅ ꯑꯔꯣꯏꯕ ꯑꯣꯏꯅ ꯃꯈꯣꯏ ꯑꯅꯤ ꯆꯤꯈꯥꯏꯅꯕ ꯃꯇꯝ ꯑꯗꯨꯗ ꯃꯖꯥꯏꯕꯨꯡꯉꯣ ꯃꯍꯥꯛꯅ ꯌꯥꯏꯔꯦꯜ ꯂꯥꯛꯄꯕꯨ ꯑꯃꯨꯛꯇꯪ ꯂꯨꯁꯝꯗ ꯈꯪꯂꯥꯛ ꯂꯥꯛꯂꯝꯃꯤ꯫ ꯃꯇꯧ ꯑꯗꯨꯗ ꯌꯥꯏꯔꯦꯜ ꯂꯥꯛꯄ ꯄꯥꯝꯕꯩ ꯂꯩꯔꯝꯗꯦ꯫ ꯂꯩꯃꯥꯏꯗ ꯑꯣꯟꯅ ꯊꯣꯏꯅ ꯆꯩꯅꯥ ꯈꯥꯡꯂꯕ ꯃꯇꯨꯡꯗ ꯈꯨꯗꯛ ꯑꯗꯨꯗ ꯌꯥꯏꯕꯤ ꯊꯋꯥꯏ ꯃꯥꯡꯂꯝꯃꯤ꯫ ꯃꯖꯥꯏꯕꯨꯡꯉꯣ ꯇꯣꯝꯊꯤꯜ ꯃꯍꯥꯛ ꯇꯞꯅ ꯑꯋꯥꯕ ꯃꯁꯥꯗꯨ ꯆꯣꯛꯊꯅ ꯂꯩꯔꯤꯛꯇ ꯃꯃꯥꯏ ꯑꯣꯟꯁꯤꯜꯂꯛꯇꯨꯅ ꯌꯦꯡꯂꯛꯂꯝꯃꯤ, ꯑꯗꯨꯒ ꯇꯞꯅ ꯆꯪꯁꯤꯜꯂꯛꯂꯝꯃꯤ꯫ ꯈꯪꯍꯧꯗꯅ ꯀꯥꯞꯂꯛꯄ ꯇꯦꯟꯖꯩ ꯑꯃꯅ ꯂꯝꯍꯨꯏ ꯑꯗꯨꯒꯤ ꯌꯦꯠ ꯊꯪꯕ ꯃꯈꯣꯡꯗ ꯄꯥꯜꯂꯝꯃꯤ꯫ ꯅꯤꯡꯊꯧ ꯃꯍꯥꯛ ꯌꯥꯝꯅ ꯁꯥꯎꯅ ꯃꯈꯨꯠꯇ ꯂꯤꯔꯨꯡ ꯇꯦꯟ ꯆꯤꯡꯂꯗꯨꯅ ꯂꯝꯍꯨꯏ ꯑꯗꯨꯒꯤ ꯃꯅꯥꯛ ꯅꯛꯅ ꯆꯪꯁꯤꯜꯂꯛꯂꯝꯃꯤ꯫ ꯑꯗꯨꯒ ꯑꯁꯨꯝꯅ ꯌꯥꯝꯅ ꯁꯥꯎꯅ ꯍꯥꯏꯔꯛꯂꯝꯃꯤ, "ꯅꯈꯣꯏ ꯄꯨꯝꯕ ꯌꯥꯏꯕꯤ ꯊꯋꯥꯏ ꯂꯧꯒꯅꯤ꯫ ꯅꯍꯥꯛꯅ ꯅꯠꯇ꯭ꯔꯥ ꯑꯩꯍꯥꯛꯀꯤ ꯂꯩꯃꯔꯦꯟꯕꯤ ꯃꯍꯥꯛꯄꯨ ꯃꯤꯅꯨꯡꯁꯤ ꯂꯩꯇꯅ ꯌꯥꯏꯕꯤ ꯊꯋꯥꯏ ꯂꯧꯈꯤꯕ?" ꯑꯁꯤ ꯍꯥꯏꯗꯨꯅ ꯇꯦꯟ ꯑꯗꯨ ꯀꯥꯞꯀꯦ ꯇꯧꯕꯒ, ꯂꯝꯍꯨꯏ ꯑꯗꯨꯅ ꯑꯋꯥ ꯆꯩꯅꯥ ꯈꯥꯡꯕ ꯃꯈꯩ ꯃꯤꯠꯂꯨ ꯄꯤꯔꯥꯡ ꯁꯤꯟꯊꯗꯨꯅ ꯇꯥꯏꯕꯪ ꯃꯤꯔꯣꯜꯗ ꯑꯁꯨꯝꯅ ꯍꯥꯏꯔꯛꯂꯝꯃꯤ, "ꯄꯟꯊꯧ, ꯑꯩꯍꯥꯛ ꯅꯖꯥꯏꯕꯨꯡꯉꯣ ꯇꯣꯝꯊꯤꯜꯅꯤ꯫" ꯃꯇꯝ ꯑꯗꯨꯗ ꯅꯤꯡꯊꯧ ꯃꯍꯥꯛ ꯃꯈꯨꯠꯇ ꯄꯥꯏꯔꯤꯕ ꯇꯦꯟ ꯑꯗꯨ ꯂꯩꯃꯥꯏꯗ ꯇꯥꯈꯤꯕ ꯈꯪꯍꯧꯗꯦ꯫ ꯃꯍꯥꯛ ꯌꯥꯝꯅ ꯉꯛꯅ ꯍꯥꯏꯔꯛꯂꯝꯃꯤ, "ꯀꯔꯤ ꯍꯥꯏꯕ? ꯃꯇꯧ ꯀꯝꯗꯧꯅ ꯃꯁꯤꯕꯨ ꯑꯣꯏꯊꯣꯛꯄ ꯌꯥꯔꯤꯕ꯭ꯔꯥ?" ꯑꯁꯤ ꯍꯥꯏꯗꯨꯅ ꯂꯩꯔꯤꯉꯩ ꯑꯗꯨꯗ ꯃꯖꯥꯏꯕꯨꯡꯉꯣ ꯃꯍꯥꯛꯀꯤ ꯑꯍꯜ ꯑꯣꯏꯔꯛꯂꯕ ꯑꯣꯖꯥ ꯑꯗꯨꯒ ꯁꯥꯗꯥꯟꯕ ꯅꯨꯄꯥ ꯑꯗꯨꯒ ꯃꯈꯣꯏ ꯑꯅꯤꯃꯛ ꯃꯅꯥꯛꯇ ꯆꯪꯁꯤꯜꯂꯛꯇꯨꯅ ꯍꯧꯈꯤꯕ ꯋꯥꯔꯤ ꯄꯨꯝꯕ ꯂꯤꯔꯕꯗ ꯍꯧꯖꯤꯛꯇꯤ ꯅꯤꯡꯊꯧ ꯃꯍꯥꯛ ꯋꯥꯈꯜ ꯇꯥꯔꯗꯨꯅ ꯉꯝꯈꯩ ꯂꯩꯇꯅ ꯄꯦꯟꯖꯔꯝꯃꯤ꯫ ꯑꯁꯨꯝꯅ ꯃꯖꯥꯏꯕꯨꯡꯉꯣ ꯃꯍꯥꯛꯁꯨ ꯌꯦꯛꯅꯕꯁꯤꯡ ꯑꯗꯨꯕꯨ ꯃꯥꯏꯊꯤꯕ ꯄꯤꯈ꯭ꯔꯕ ꯃꯇꯨꯡ, ꯃꯍꯥꯛꯀꯤ ꯑꯣꯖꯥ ꯑꯗꯨꯅ ꯌꯥꯝꯅ ꯀꯟꯅ ꯍꯣꯠꯅꯕꯤꯔꯗꯨꯅ ꯃꯁꯥ ꯄꯨꯝꯕ ꯐꯒꯠꯂꯛꯇꯨꯅ ꯃꯍꯧꯁꯥꯒꯤ ꯇꯥꯏꯕꯪ ꯃꯤꯗ ꯑꯃꯨꯛ ꯍꯟꯅ ꯑꯣꯜꯂꯛꯂꯝꯃꯤ꯫ ꯑꯃꯨꯛ ꯍꯟꯅ ꯂꯝꯍꯨꯏ ꯑꯣꯟꯈꯤꯗ꯭ꯔꯦ꯫ ꯃꯖꯥꯏꯕꯨꯡꯉꯣ ꯃꯍꯥꯛꯅ ꯄꯟꯊꯧ ꯅꯤꯡꯊꯧ ꯃꯍꯥꯛꯀꯤ ꯃꯐꯝꯗ ꯑꯁꯦꯡꯕ ꯋꯥꯔꯤ ꯂꯤꯗꯨꯅ ꯂꯩꯔꯤꯛ ꯃꯈꯣꯏ ꯑꯅꯤꯕꯨ ꯂꯨꯍꯣꯡꯕꯤꯔꯗꯨꯅ ꯅꯨꯡꯉꯥꯏ ꯌꯥꯏꯐꯅ ꯁꯅꯥ ꯀꯣꯅꯨꯡꯗ ꯄꯥꯟꯈꯤꯔꯝꯃꯤ꯫ ꯃꯇꯥꯡ ꯑꯁꯤꯗ ꯉꯁꯤꯒꯤ ꯋꯥꯔꯤ ꯑꯁꯤ ꯂꯣꯏꯁꯤꯟꯖꯔꯦ꯫ ꯃꯇꯨꯡ ꯇꯥꯔꯛꯄꯗꯁꯨ ꯍꯦꯟꯅ ꯅꯨꯡꯉꯥꯏ ꯅꯨꯡꯉꯥꯏꯔꯕ ꯋꯥꯔꯤ ꯀꯌꯥ ꯑꯃ ꯂꯦꯞꯄ ꯂꯩꯇꯅ ꯆꯦꯅꯦꯜ ꯑꯁꯤꯅ ꯃꯤꯌꯥꯝꯒꯤꯗꯃꯛꯇ ꯄꯨꯗꯨꯅ ꯂꯥꯛꯄ ꯉꯝꯕ ꯑꯣꯏꯖꯒꯦ꯫ ꯃꯌꯥꯝ ꯄꯨꯝꯅꯃꯛꯄꯨ ꯆꯦꯅꯦꯜ ꯑꯁꯤꯒꯤ ꯃꯥꯏꯀꯩꯗꯒꯤ ꯍꯟꯅ ꯍꯟꯅ ꯊꯥꯒꯠꯄ ꯐꯣꯡꯗꯣꯛꯆꯔꯤ꯫